Good evening. Good evening ꯃꯌꯥꯝ ꯀꯣ꯫ ꯍꯧꯖꯤꯛ ꯑꯩꯅ ꯇꯧꯗꯣꯏꯁꯦ ꯑꯩꯒꯤ vocabulary, beginners study plan vocabulary ꯄꯥꯕ ꯍꯧꯒꯠꯂꯛꯄ ꯁꯥꯇ꯭ꯔꯁꯤꯡꯒꯤꯗꯃꯛꯇ ꯑꯩꯅ ꯗꯦꯂꯤ ꯕꯦꯁꯤꯁ ꯅꯣꯡꯃ ꯅꯣꯡꯃꯒꯤ ꯄꯥꯒꯗꯕ ꯆꯥꯔꯠ ꯁꯦꯝꯃꯒ ꯚꯣꯀꯦꯕꯨꯂꯔꯤ ꯄ꯭ꯔꯤꯚꯤꯌꯁ ꯌꯔꯒꯤ ꯈꯔ, ꯑꯗꯨꯒ ꯇꯣꯏꯅ ꯍꯪꯒꯟꯕ ꯑꯩꯒꯤ ꯕ꯭ꯂꯦꯛ ꯕꯨꯛ, ꯃꯌꯥꯝꯅ ꯕ꯭ꯂꯦꯛ ꯕꯨꯛ ꯍꯥꯏꯅ ꯈꯪꯅꯕ ꯈ꯭ꯋꯥꯏꯗꯒꯤ ꯃꯃꯤꯡ ꯆꯠꯄ ꯏꯪꯂꯤꯁ ꯚꯣꯀꯦꯕꯨꯂꯔꯤ, ꯊꯕꯛ ꯑꯦꯛꯖꯥꯝꯁꯤꯡꯒꯤ ꯚꯣꯀꯦꯕꯨꯂꯔꯤꯒꯤ ꯕꯨꯛ ꯑꯃ ꯂꯩꯕꯅꯤ꯫ ꯑꯗꯨꯗꯒꯤ ꯑꯩꯅ ꯈ꯭ꯋꯥꯏꯗꯒꯤ ꯔꯤꯄꯤꯠ ꯇꯧꯒꯟꯕꯁꯤꯡꯒꯤ ꯀꯂꯦꯛꯁꯟ ꯇꯧꯔ ꯇꯧꯔꯒꯀꯣ, ꯅꯣꯡꯃꯒꯤ ꯄꯥꯅꯕ ꯆꯥꯔꯠ ꯁꯦꯝꯗꯣꯛꯄ꯫ ꯍꯥꯏꯔꯤꯕ ꯑꯩꯒꯤ ꯚꯣꯀꯦꯕꯨꯂꯔꯤ ꯁ꯭ꯇꯗꯤ ꯄ꯭ꯂꯥꯟꯁꯤꯒꯤ ꯃꯈꯥ ꯇꯥꯅ ꯅꯍꯥꯟꯗꯒꯤ ꯃꯊꯪ ꯃꯅꯥꯎ ꯅꯥꯏꯅ ꯆꯠꯊꯔꯛꯄꯗꯣ, ꯑꯗꯨꯒꯤ ꯃꯈꯥ ꯇꯥꯕ ꯑꯣꯏꯅ ꯍꯧꯖꯤꯛꯁꯦ ꯑꯩ ꯀ꯭ꯂꯥꯁ ꯁꯤꯒ 7 ꯁꯨꯕ ꯑꯣꯏꯗꯣꯏꯅꯤ꯫ ꯑꯩꯒꯤꯗꯤ ꯗꯦ 1, ꯗꯦ 2 ꯍꯥꯏꯅ ꯈꯥꯏꯗꯣꯛꯄꯅꯤꯅ ꯗꯦ 7 ꯁꯨꯕ ꯑꯣꯏꯗꯣꯏꯅꯤ꯫ ꯑꯗꯣ ꯍꯧꯖꯤꯛꯁꯦ ꯑꯩ ꯗꯦ 7ꯒꯤ ꯀ꯭ꯂꯥꯁꯁꯤ ꯇꯧꯒꯦ꯫ ꯃꯌꯥꯝ ꯑꯩ ꯀ꯭ꯂꯥꯁꯁꯦ ꯌꯦꯡ ꯇꯥꯃꯤꯟꯅꯔꯁꯤ꯫ ꯑꯍꯥꯟꯕꯗ ꯋꯥꯟ ꯋꯥꯔꯗ ꯁꯕꯁꯇꯤꯇ꯭ꯌꯨꯁꯟꯒꯤ ꯈ꯭ꯋꯥꯏꯗꯒꯤ ꯔꯤꯄꯤꯇꯦꯠ ꯇꯧꯒꯟꯕ ꯁꯔꯨꯛꯇꯣ ꯍꯥꯟꯅ ꯌꯦꯡꯉꯁꯤ꯫ ꯌꯦꯡꯉꯣ, ꯑꯍꯥꯟꯕꯗ ꯍꯥꯏꯁꯤ ꯀꯌꯥꯅꯣ? ꯋꯥꯟ ꯋꯥꯔꯗ ꯁꯕꯁꯇꯤꯇ꯭ꯌꯨꯁꯟ ꯍꯥꯏꯕꯗꯤ ꯋꯥꯍꯩ ꯆꯕꯨꯜ ꯑꯃ ꯄꯤꯔꯝꯕꯗ ꯋꯥꯔꯗ ꯑꯃꯅ ꯃꯍꯨꯠ ꯁꯤꯟꯗꯣꯏ ꯅꯠꯇ꯭ꯔꯣ? ꯃꯥꯅ ꯍꯥꯏꯔꯝꯃꯤꯁꯦ ꯀꯩꯅꯣ? ꯁꯤꯅ ꯀꯣꯏꯁꯟ ꯑꯣꯏꯗꯣꯏꯅꯤ, ꯁꯤꯒꯤ ꯃꯍꯨꯠ ꯁꯤꯟꯕ ꯋꯥꯍꯩ ꯏꯗꯣꯏꯅꯦꯕ꯫ One who talks a lot, ꯋꯥ ꯌꯥꯝ ꯉꯥꯡꯕ ꯃꯤꯁꯦ ꯀꯩ ꯀꯧꯒꯦ ꯍꯥꯏ? ꯋꯥ ꯌꯥꯝ ꯉꯥꯡꯒꯟ ꯃꯤꯁꯦ ꯇꯣꯜꯀꯦꯇꯤꯞ ꯍꯥꯏꯅꯩꯗꯅ ꯑꯩꯈꯣꯏꯅ꯫ ꯇꯣꯜꯀꯦꯇꯤꯞ ꯍꯥꯏꯅꯕꯅꯤ, ꯚꯣꯂꯨꯕꯜꯁꯨ ꯍꯥꯏꯅꯕꯅꯤ, ꯚꯣꯂꯨꯕꯜ꯫ ꯑꯦꯖꯦꯛꯇꯤꯞ ꯉꯥꯛꯇꯅꯤꯀꯣ ꯃꯈꯣꯏꯁꯦ꯫ ꯑꯗꯨꯅ ꯁꯤꯅ ꯂꯥꯀ꯭ꯋꯦꯁꯁ, ꯂꯥꯀ꯭ꯋꯦꯁꯁꯀꯁꯨ ꯍꯥꯏꯅꯩꯀꯣ꯫ ꯑꯩꯈꯣꯏꯅ ꯄꯥꯕꯁꯦ, ꯄ꯭ꯔꯅꯟꯁꯤꯌꯦꯁꯟꯁꯦ ꯑꯩꯈꯣꯏꯅ ꯌꯥꯝ ꯏꯁꯇ꯭ꯔꯤꯛꯂꯤ ꯍꯥꯏꯒꯦ ꯍꯥꯏꯔꯒꯗꯤ ꯑꯗꯨꯃꯥꯏꯅ ꯍꯥꯏꯗꯣꯏꯕ, ꯂꯥꯀ꯭ꯋꯦꯁꯁ ꯀꯣ꯫ ꯂꯣꯀꯥꯁꯤꯌꯁꯀ ꯍꯥꯏꯅ ꯑꯩꯈꯣꯏꯅ ꯁꯨꯝ ꯀꯅꯥꯒꯨꯝꯕ ꯄꯥꯔꯒꯗꯤ ꯂꯣꯀꯥꯁꯤꯌꯁ ꯍꯥꯏꯗꯣꯏꯅꯦꯕ, ꯃꯨꯟꯅ ꯑꯩꯈꯣꯏꯒꯤ ꯗꯤꯛꯁꯅꯥꯔꯤꯒ ꯌꯦꯡꯉꯨꯗ꯭ꯔꯒꯗꯤꯀꯣ꯫ ꯗꯤꯛꯁꯅꯥꯔꯤꯒ ꯌꯦꯡꯉꯀꯥꯟꯗ, ꯑꯣꯛꯁꯐꯣꯔꯗ ꯑꯦꯗꯚꯥꯟꯁ ꯂꯔꯅꯔꯁ ꯗꯤꯛꯁꯅꯥꯔꯤꯒ ꯌꯦꯡꯉꯀꯥꯟꯗꯗꯤ ꯃꯉꯣꯟꯗ ꯑꯩꯈꯣꯏꯒꯤ IPA ꯍꯥꯏꯅ ꯐꯣꯅꯦꯇꯤꯛ ꯑꯜꯐꯥꯕꯦꯠꯀꯗꯨ ꯌꯦꯡꯉꯒ, ꯑꯗꯒꯤ ꯃꯣꯏ ꯍꯧꯖꯤꯛꯀꯥꯟꯗꯤ ꯗꯤꯛꯁꯅꯥꯔꯤꯗꯁꯨ ꯌꯥꯎꯔꯦꯗꯅꯀꯣ, ꯁꯥꯎꯟ, ꯃꯥꯏ ꯄ꯭ꯔꯅꯟꯁꯤꯌꯦꯁꯟ ꯁꯥꯎꯟꯗꯣ ꯑꯩꯈꯣꯏꯒꯤ ꯈꯣꯟꯊꯣꯛꯇꯨ ꯇꯥꯕ ꯌꯥꯏꯗꯅ ꯑꯩꯈꯣꯏꯒꯤ꯫ ꯑꯗꯣ ꯑꯗꯨꯃꯥꯏꯅ ꯇꯧꯔꯒꯁꯨ ꯌꯦꯡꯉꯣ ꯃꯌꯥꯝꯅꯀꯣ꯫ ꯑꯗꯨꯒ ꯄ꯭ꯔꯅꯟꯁꯤꯌꯦꯁꯟ ꯃꯇꯥꯡꯁꯤꯗ ꯃꯌꯥꯝ ꯌꯥꯝ ꯌꯥꯝ ꯊꯤꯅ ꯁꯤꯗ ꯄꯦꯗꯥꯟꯇꯤꯛ ꯑꯣꯏꯁꯤꯟꯕ, ꯁꯤꯗꯩꯗ ꯌꯥꯝ ꯀꯟꯅ ꯂꯨꯞꯁꯤꯟꯕ, ꯁꯤ ꯑꯗꯨ ꯇꯧꯗ꯭ꯔꯁꯨ ꯌꯥꯏꯅ ꯈꯜꯂꯦꯀꯣ꯫ ꯋꯥ ꯉꯥꯡꯕꯗ ꯁꯤ ꯄ꯭ꯔꯅꯟꯁꯤꯌꯦꯁꯟꯗꯤ ꯈꯤꯇꯪ ꯊꯩꯗꯣꯛ ꯊꯩꯖꯤꯟ ꯇꯧꯕꯗꯤ ꯃꯌꯥꯝ ꯌꯥꯎꯅꯕꯅꯦ꯫ ꯁꯤꯃꯗꯤꯀꯣ ꯌꯥꯝꯅ ꯃꯤ ꯃꯔꯣꯟꯅꯦ, ꯑꯗꯨꯗꯤ ꯌꯥꯝ ꯊꯤꯅ ꯑꯩꯈꯣꯏꯒꯤ ꯐꯣꯂꯣ ꯇꯧꯗ ꯌꯥꯗꯦ ꯍꯥꯏꯕꯗꯨꯃꯗꯤ ꯑꯩ ꯇꯧꯗ꯭ꯔꯁꯨ ꯌꯥꯏꯅ ꯍꯥꯏꯒꯦ꯫ ꯃꯔꯝꯗꯤ ꯑꯩꯈꯣꯏꯒꯤ ꯏꯃꯥꯂꯣꯟ ꯑꯣꯏꯔꯤꯕ ꯃꯅꯤꯄꯨꯔ ꯃꯩꯇꯩꯂꯣꯟꯁꯤ ꯐꯥꯎꯕꯗ ꯀꯩꯗꯧꯋꯦ, ꯈꯨꯟ ꯑꯃ ꯈꯨꯟ ꯑꯃꯒ ꯑꯗꯨꯝ ꯈꯣꯟꯊꯣꯛ ꯑꯗꯩ ꯄ꯭ꯔꯅꯟꯁꯤꯌꯦꯁꯟ ꯑꯗꯨꯝ ꯈꯦꯠꯅꯕ ꯌꯥꯎꯔꯤꯗꯅꯀꯣ꯫ ꯑꯗꯨꯅ ꯂꯣꯟ ꯍꯥꯏꯁꯤꯗꯤ ꯑꯗꯨꯝ ꯂꯩꯅꯤ ꯁꯤꯒꯤꯗꯤꯀꯣ꯫ ꯑꯗꯨꯅ ꯌꯥꯔꯦꯀꯣ ꯃꯌꯥꯝ, ꯁꯤꯃꯗꯤ ꯍꯥꯟꯅ ꯑꯩ ꯃꯥꯡꯖꯧꯅꯅ ꯍꯥꯏꯍꯧꯒꯦ꯫ ꯑꯗꯣ ꯑꯩꯒꯤꯁꯦ ꯀꯩꯅꯣꯒꯤ ꯀꯝꯄꯤꯇꯤꯇꯤꯞ ꯑꯦꯛꯖꯥꯝꯒꯤ ꯄꯔꯄꯁꯇ ꯁꯦꯝꯖꯕ ꯚꯤꯗꯤꯑꯣꯅꯤ꯫ ꯑꯗꯨꯅ ꯁꯤꯗꯩꯁꯤꯗ ꯄ꯭ꯔꯅꯟꯁꯤꯌꯦꯁꯟꯗ ꯈꯤꯇꯪ ꯁ꯭ꯂꯥꯏꯠꯂꯤ ꯆꯦꯟꯖꯦꯁ ꯂꯩꯕ ꯈꯣꯠꯄ ꯁꯤꯗꯤ ꯃꯥꯡꯖꯧꯅꯅ ꯚꯤꯗꯤꯑꯣꯁꯤ ꯁꯦꯝꯀꯥꯟꯗ ꯑꯩꯅ ꯍꯥꯏꯔꯤꯁꯦ, ꯑꯗꯨꯗ ꯀꯥ ꯍꯦꯟꯅ ꯐꯣꯀꯁ ꯇꯧꯕꯤꯗꯕ꯫ ꯃꯤꯅꯤꯡꯁꯦ ꯑꯩꯈꯣꯏꯒꯤ ꯃꯥꯗꯔ ꯇꯪꯁꯤꯗꯩꯁꯤꯗ ꯑꯥꯔꯊ ꯆꯞ ꯆꯥꯅ ꯍꯟꯗꯣꯛꯏꯕ ꯁꯤꯗꯩꯁꯤ ꯂꯔꯟ ꯇꯧꯔꯦ ꯍꯥꯏꯔꯒ ꯑꯦꯛꯖꯥꯝ ꯀ꯭ꯔꯦꯛ ꯇꯧꯕ, ꯁꯤꯗ ꯐꯣꯀꯁ ꯊꯝꯕꯤꯕ ꯍꯥꯏꯇꯥꯔꯦ ꯀꯣ꯫ ꯑꯗꯣ ꯃꯌꯥꯝꯅ ꯈꯤꯇꯪ ꯁꯨꯝ ꯃꯆꯥ ꯁ꯭ꯂꯥꯏꯠꯂꯤ ꯆꯦꯟꯖꯦꯁ ꯃꯆꯥ ꯃꯆꯥꯗꯣ ꯑꯩ ꯌꯥꯎꯗꯤ ꯌꯥꯎꯍꯜꯂꯣꯏ, ꯌꯥꯎꯗꯅꯕꯕꯨꯗꯤ ꯍꯣꯠꯅꯔ ꯇꯥꯛꯏꯅꯤꯀꯣ꯫ ꯑꯗꯣ ꯑꯩꯅ ꯍꯥꯏꯁꯤ ꯁ꯭ꯂꯥꯏꯠꯂꯤ ꯑꯗꯨ ꯑꯗꯥ ꯈꯤꯇꯪ ꯀꯣ ꯈꯦꯠꯅꯕ ꯁꯝꯇꯥꯏꯝꯁ ꯌꯥꯎꯔꯛ ꯇꯥꯔꯒꯁꯨ ꯃꯗꯨ ꯗꯤꯛꯁꯅꯥꯔꯤ ꯌꯦꯡꯉꯒ ꯑꯗꯨꯝ ꯀꯩꯅꯣ ꯇꯧꯕꯤꯌꯨ꯫ ꯑꯗꯨ ꯀꯩꯁꯨ ꯃꯁꯤꯗꯤ ꯄ꯭ꯔꯣꯕ꯭ꯂꯦꯝ ꯅꯠꯇꯦ꯫ ꯌꯦꯡꯉꯣ, ꯑꯩꯈꯣꯏ ꯑꯗꯨꯝꯅ ꯁꯤꯚꯤꯜ ꯁꯥꯔꯚꯤꯁ ꯃꯅꯤꯄꯨꯔꯗꯒꯤ IAS ꯐꯥꯎꯒꯤ ꯃꯤ ꯃꯌꯥꯝꯁꯨ ꯂꯩꯔꯤ, ꯃꯈꯣꯏꯁꯨ ꯏꯪꯂꯤꯁ ꯍꯩꯕ ꯉꯥꯛꯇꯅꯤ꯫ ꯃꯈꯣꯏꯅ ꯏꯟꯇꯔꯚ꯭ꯌꯨ ꯆꯪꯕꯗ ꯃꯣꯏꯅ ꯉꯥꯡꯅꯔꯤꯕ ꯃꯣꯏ ꯄ꯭ꯔꯅꯟꯁꯤꯌꯦꯁꯟ ꯇꯥꯎꯀꯣ꯫ ꯁꯨꯝ ꯍꯥꯏꯗꯤ ꯕ꯭ꯔꯤꯇꯤꯁꯀꯤ ꯏꯪꯂꯤꯁꯀꯤ ꯑꯩꯈꯣꯏꯒꯤ ꯄ꯭ꯔꯅꯟꯁꯤꯌꯦꯁꯟꯗꯨꯗ 100% ꯑꯦꯀ꯭ꯌꯨꯔꯦꯠ ꯑꯣꯏꯔꯒ ꯉꯥꯡꯗꯕꯁꯨ ꯑꯗꯨꯝ ꯌꯥꯎꯅꯦꯕ ꯁꯤꯗꯤ ꯀꯣ꯫ ꯌꯦꯡꯉꯣ, ꯂꯛꯋꯦꯁꯁ ꯍꯥꯏꯅ ꯄꯥꯔꯅꯤ꯫ ꯁꯤ ꯀꯩꯅꯣ, ꯋꯥ ꯌꯥꯝ ꯉꯥꯡꯒꯟꯕ ꯃꯤ, ꯇꯣꯜꯀꯦꯇꯤꯞ, ꯚꯣꯂꯨꯕꯜ ꯍꯥꯏꯔꯁꯨ ꯌꯥꯔꯦ ꯍꯥꯏꯕꯅꯤꯀꯣ꯫ One who is outgoing, outgoing ꯍꯥꯏꯕꯁꯤ ꯀꯩꯅꯣ? ꯑꯦꯗꯖꯦꯛꯇꯤꯞꯅꯤ꯫ ꯃꯥꯒꯤ ꯃꯤꯅꯤꯡꯁꯤ ꯀꯩꯅꯣ? ꯃꯤꯒ ꯇꯣꯠꯅ ꯇꯤꯟꯅꯕ ꯄꯥꯝꯕ, ꯃꯤꯒ ꯐ꯭ꯔꯦꯟꯂꯤ ꯑꯣꯏꯅ ꯂꯣꯏꯅꯔꯒ ꯄꯥꯝꯕ, ꯂꯣꯏꯅꯕ ꯄꯥꯝꯕ, ꯑꯗꯨꯒꯨꯝꯕ ꯃꯤꯔꯛ ꯊꯣꯛꯄ ꯄꯥꯝꯕ, ꯃꯤ ꯇꯤꯟꯅꯕ ꯄꯥꯝꯕꯁꯤꯅꯦꯕꯀꯣ ꯑꯥꯎꯠꯒꯣꯌꯤꯡ ꯍꯥꯏꯁꯦ꯫ ꯑꯗꯨꯒ ꯑꯗꯨꯝꯕ ꯃꯤꯁꯦ ꯀꯩ ꯀꯧꯒꯦ ꯍꯥꯏꯕꯗ ꯑꯦꯛꯁꯇ꯭ꯔꯣꯕꯔꯠ ꯀꯧꯋꯦꯀꯣ꯫ ꯑꯗꯨꯒ ꯁꯤꯒꯤ ꯑꯣꯄꯣꯖꯤꯠ ꯋꯥꯔꯗ ꯑꯃ ꯂꯩ, ꯏꯟꯇ꯭ꯔꯣꯕꯔꯠ ꯍꯥꯏꯅꯀꯣ, ꯑꯦꯟꯇꯣꯅꯤꯝ ꯍꯥꯏꯇꯥꯔꯦ꯫ ꯑꯦꯟꯇꯣꯅꯤꯝ, ANT ꯍꯥꯏꯗꯤ ꯑꯦꯟꯇꯣꯅꯤꯝ ꯍꯥꯏꯅꯤ, ꯃꯥꯒꯤꯗꯤ ꯏꯟꯇ꯭ꯔꯣꯕꯔꯠ ꯍꯥꯏꯅꯤꯀꯣ꯫ ꯃꯥꯗꯤ ꯃꯤ ꯇꯤꯟꯅꯕ ꯄꯥꯝꯃꯣꯏ, ꯃꯔꯣꯝꯗꯣꯝ ꯇꯨꯃꯤꯟꯅ ꯅꯥꯏꯇꯣꯝ ꯂꯩꯕ ꯄꯥꯝꯒꯟꯕ ꯃꯤꯗꯥꯅꯦꯕ ꯁꯤꯅꯀꯣ, ꯃꯤ ꯂꯣꯏꯅꯅꯤꯡꯗꯕ ꯃꯤꯗꯥ ꯍꯥꯏꯇꯥꯔꯦ꯫ ꯃꯕꯨꯛ ꯈꯔ ꯂꯨꯕ ꯃꯤ ꯑꯣꯏꯗꯣꯏꯅꯤ ꯃꯣꯏꯅ ꯏꯟꯇ꯭ꯔꯣꯕꯔꯠ ꯑꯣꯏꯕꯁꯤꯅꯀꯣ꯫ ꯃꯊꯪꯗ ꯋꯥꯟ ꯋꯥꯔꯗ ꯁꯕꯁꯇꯤꯇ꯭ꯌꯨꯁꯟꯒꯤꯀꯣ, ꯇꯔꯦꯠ ꯇꯔꯦꯠꯅꯦ ꯑꯩꯅ ꯇꯧꯗꯣꯏꯁꯦ꯫ Animals that eat meat, ꯃꯤꯠ ꯆꯥꯕ ꯁꯥꯁꯤꯡꯁꯤ ꯀꯔꯤ ꯀꯧꯏ? ꯃꯈꯣꯏꯁꯤ ꯀꯔꯝꯕ ꯒ꯭ꯔꯨꯞꯇ ꯆꯤꯡꯏ ꯍꯥꯏꯕ ꯃꯇꯝꯗ, ꯃꯣꯏ ꯍꯥꯏꯁꯦ ꯀꯥꯔꯅꯤꯕꯣꯔꯁ꯫ ꯀꯥꯔꯅꯤꯕꯣꯔꯁ ꯍꯥꯏꯁꯦ ꯑꯦꯗꯖꯦꯛꯇꯤꯞ ꯍꯥꯏꯕ, ꯃꯥꯏ ꯋꯥꯔꯗꯁꯦ ꯄꯥꯔꯠ ꯑꯣꯐ ꯁ꯭ꯄꯤꯆꯁꯦ ꯑꯦꯗꯖꯦꯛꯇꯤꯞꯅꯤꯀꯣ꯫ ꯁꯍꯤꯡ ꯆꯥꯕꯒ ꯍꯥꯏꯅꯩꯗꯅ ꯑꯩꯈꯣꯏꯅ ꯀꯣ꯫ ꯑꯗꯣ ꯍꯥꯔꯕꯤꯕꯣꯔꯁ ꯍꯥꯏꯗꯤ ꯃꯅꯥ ꯃꯁꯤꯡ ꯆꯥꯕ, ꯑꯣꯝꯅꯤꯕꯣꯔꯁ ꯑꯅꯤꯃꯛ ꯆꯥꯕ ꯀꯥꯡꯕꯨꯗ ꯑꯣꯝꯅꯤꯚꯣꯔꯁ ꯀꯥꯏꯅ ꯂꯩꯔꯤ, ꯃꯣꯏꯁꯦ ꯑꯦꯖꯦꯛꯇꯤꯞꯅꯤ꯫ A dog is a carnivorous animalꯒ ꯍꯥꯏꯗꯣꯏꯅꯦꯕꯀꯣ꯫ A dog is a carnivorous animalꯒ ꯍꯥꯏꯗꯣꯏꯅꯦꯕ ꯁꯤ, ꯅꯠꯇ꯭ꯔꯥ? ꯀꯥꯔꯅꯤꯚꯣꯔꯁ ꯑꯦꯅꯤꯃꯦꯜꯒ ꯍꯥꯏꯗꯣꯏꯅꯦꯕ ꯁꯤ ꯁꯨꯃꯥꯏꯅ꯫ ꯑꯗꯨꯅ ꯑꯦꯅꯤꯃꯦꯜ ꯍꯥꯏꯕ ꯅꯥꯎꯟ ꯃꯃꯥꯡꯗ ꯀꯔꯝꯕ ꯁꯥꯅꯣ? ꯀꯥꯔꯅꯤꯚꯣꯔꯁ ꯑꯣꯏꯕ, ꯑꯗꯨꯅ ꯑꯦꯖꯦꯛꯇꯤꯞꯅꯤ, ꯀ꯭ꯋꯥꯂꯤꯐꯥꯏꯡ ꯇꯧꯕ ꯋꯥꯔꯗꯅꯤꯀꯣ꯫ ꯀꯥꯔꯇꯣꯒ꯭ꯔꯥꯐꯤ ꯍꯥꯏꯕꯁꯤ ꯀꯩꯅꯣ? The art or process of drawing or making map. ꯁꯤꯒꯤ ꯋꯥꯍꯩ ꯃꯍꯨꯠ ꯁꯤꯟꯕꯗꯨ ꯏꯌꯨ ꯍꯥꯏꯗꯨꯅ ꯀꯥꯔꯇꯣꯒ꯭ꯔꯥꯐꯤ꯫ ꯃꯦꯞ ꯌꯦꯛꯄ ꯈꯣꯠꯄꯒꯤ ꯊꯕꯛꯇꯨ ꯀꯩ ꯀꯧꯏ? ꯀꯥꯔꯇꯣꯒ꯭ꯔꯥꯐꯤ꯫ ꯑꯗꯨꯅ ꯇꯧꯔꯤꯕ ꯑꯦꯛꯇꯤꯚꯤꯇꯤ ꯑꯃꯒꯤ ꯃꯤꯡ ꯇꯥꯛꯑꯃꯤꯅ ꯑꯩꯈꯣꯏ ꯃꯁꯤ ꯀꯩ, ꯀꯥꯔꯇꯣꯒ꯭ꯔꯥꯐꯤꯁꯤ ꯀꯩꯗꯧ ꯇꯥꯔꯦ? ꯀꯥꯔꯇꯣꯒ꯭ꯔꯥꯐꯤꯁꯤ ꯀꯩ ꯀꯧ ꯇꯥꯔꯦ? ꯃꯁꯤ ꯑꯦꯕꯁꯇ꯭ꯔꯦꯛ ꯅꯥꯎꯟ ꯑꯣꯏꯗꯣꯏꯕꯀꯣ, ꯅꯥꯎꯟꯗ ꯑꯦꯕꯁꯇ꯭ꯔꯦꯛ ꯑꯣꯏꯗꯣꯏꯕ, ꯑꯦꯕꯁꯇ꯭ꯔꯦꯛ ꯅꯥꯎꯟ ꯑꯣꯏꯗꯣꯏꯕ ꯀꯣ꯫ ꯑꯦꯕꯁꯇ꯭ꯔꯦꯛ ꯅꯥꯎꯟ ꯑꯣꯏꯗꯣꯏ ꯁꯤꯡꯒꯨꯂꯔ ꯐꯣꯔꯝ ꯑꯣꯏꯔꯦ꯫ ꯃꯣꯏꯅ ꯁꯕꯖꯦꯛ ꯑꯣꯏꯔꯀꯥꯟꯗꯗꯤ ꯀꯩꯗꯧꯔꯦ? ꯃꯣꯏꯁꯦ ꯁꯤꯡꯒꯨꯂꯔ ꯑꯣꯏꯗꯣꯏꯅꯦ꯫ ꯑꯗꯨꯅ ꯑꯦꯕꯁꯇ꯭ꯔꯦꯛ ꯅꯥꯎꯟꯒꯨꯝꯕꯁꯦ ꯈꯪꯅ ꯆꯠꯈꯤꯕ ꯐꯩꯀꯣ꯫ ꯃꯣꯏꯗꯤ ꯑꯩꯈꯣꯏꯅ ꯅꯥꯎꯟꯕꯨ ꯍꯦꯛ ꯑꯣꯏꯔꯝꯃꯗꯤ ꯑꯩꯈꯣꯏꯅ ꯑꯦꯕꯁꯇ꯭ꯔꯦꯛ ꯅꯥꯎꯟꯅꯤ ꯀꯥꯏꯅ ꯑꯩꯅ ꯄꯜꯂꯝꯃꯤꯁꯦ ꯌꯥꯝ ꯃꯔꯨ ꯑꯣꯏꯕ꯫ ꯒ꯭ꯔꯥꯃꯥꯔꯒꯤ ꯁꯔꯨꯛꯇ ꯍꯌꯦꯡ ꯁꯦꯟꯇꯦꯟꯁ ꯏꯔꯀꯥꯟꯁꯤꯗ ꯉꯁꯥꯏꯒꯤ ꯑꯦꯕꯁꯇ꯭ꯔꯦꯛ ꯅꯥꯎꯟꯁꯦ, ꯅꯥꯎꯟ ꯁꯕꯖꯦꯛ ꯑꯃ ꯑꯣꯏꯇꯥꯔꯒꯗꯤ ꯅꯥꯎꯟꯒ ꯄ꯭ꯔꯣꯅꯥꯎꯟꯒ ꯒ꯭ꯔꯨꯞ ꯑꯣꯐ ꯋꯥꯔꯗꯁ ꯍꯥꯏꯕꯗꯤ ꯅꯥꯎꯟ ꯏꯀ꯭ꯋꯤꯕꯂꯦꯟ ꯍꯥꯏꯇꯥꯔꯦꯀꯣ, ꯃꯈꯣꯏ ꯑꯍꯨꯝꯁꯤꯅ ꯁꯕꯖꯦꯛ ꯑꯣꯏꯅꯤ, ꯑꯣꯕꯖꯦꯛꯁꯨ ꯃꯈꯣꯏ ꯑꯍꯨꯝꯅ ꯑꯣꯏꯅꯦꯕꯀꯣ꯫ ꯃꯈꯣꯏ ꯅꯠꯇꯕꯁꯤꯡꯅ ꯁꯕꯖꯦꯛ ꯑꯃꯁꯨꯡ ꯑꯣꯕꯖꯦꯛ ꯑꯣꯏꯕ ꯌꯥꯔꯣꯏ꯫ ꯑꯗꯨ ꯇꯥꯔꯒꯗꯤ ꯁꯕꯖꯦꯛ ꯑꯣꯏꯕꯒꯤ ꯃꯇꯥꯡꯁꯤꯗ ꯅꯥꯎꯟ ꯑꯃꯁꯨꯡ ꯄ꯭ꯔꯣꯅꯥꯎꯟ ꯈꯪꯗꯕ ꯌꯥꯗꯦꯕ꯫ ꯅꯥꯎꯟ ꯁꯤꯖꯤꯟꯅꯩ ꯍꯥꯏꯔꯦ, ꯅꯥꯎꯟꯗꯨꯅ ꯁꯤꯡꯒꯨꯂꯔ ꯑꯣꯏꯔꯒꯗꯤ ꯁꯤꯡꯒꯨꯂꯔ ꯚꯥꯔꯕ ꯏꯜꯂꯛꯀꯗꯣꯏꯅꯤꯅ, ꯑꯗꯩ ꯄ꯭ꯂꯨꯔꯦꯜ ꯑꯣꯏꯔꯒꯗꯤ ꯄ꯭ꯂꯨꯔꯦꯜ ꯚꯥꯔꯕ ꯏꯟꯗꯣꯏꯅꯤ꯫ ꯑꯗꯨꯅ ꯒ꯭ꯔꯥꯃꯥꯔꯗ ꯁꯣꯏꯔꯛꯇꯅꯕ ꯅꯥꯎꯟꯗꯨ ꯀꯔꯝꯕ ꯅꯥꯎꯟꯅꯣ? ꯑꯦꯕꯁꯇ꯭ꯔꯦꯛ ꯅꯥꯎꯟꯅꯤ꯫ ꯑꯗꯨꯗꯤ ꯑꯦꯕꯁꯇ꯭ꯔꯦꯛ ꯅꯥꯎꯟ ꯍꯥꯏꯁꯦ ꯃꯁꯤꯡ ꯊꯤꯕ ꯌꯥꯗꯕ ꯅꯥꯎꯟꯅꯤꯅ ꯀꯩꯗꯧ ꯇꯥꯔꯦ? ꯃꯥꯗꯤ ꯃꯇꯝ ꯆꯨꯞꯄꯗ ꯁꯤꯡꯒꯨꯂꯔ ꯐꯣꯔꯝꯗ ꯂꯩ ꯍꯥꯏꯅꯤ꯫ ꯑꯗꯨꯗꯤ ꯀꯩꯗꯧ ꯇꯥꯔꯦ? ꯃꯥꯏ ꯃꯇꯨꯡꯗ ꯚꯥꯔꯕꯇꯣ ꯁꯤꯡꯒꯨꯂꯔ ꯚꯥꯔꯕ ꯏꯁꯀꯨꯝꯕ ꯏꯜꯂꯛꯀꯗꯣꯏꯅꯦꯕ꯫ ꯒ꯭ꯌꯥꯟ ꯇꯥꯕ꯭ꯔꯥ ꯍꯥꯏꯁꯦ? ꯑꯗꯨꯗꯤ ꯁꯨꯃꯥꯏꯅ ꯍꯥꯏꯕ ꯌꯥꯏ, "Cartography is a nice professionꯒ ꯍꯥꯏꯗꯣꯏꯅꯦꯕ꯫ A nice profession ꯍꯥꯏꯗꯤ ꯌꯥꯝꯅ ꯐꯕ ꯁꯤꯟꯐꯝ ꯑꯃꯅꯤ ꯍꯥꯏꯗꯣꯏꯅꯦꯕꯀꯣ꯫ ꯁꯤꯅ ꯀꯩ? The study of the origin and history of words and their meanings. ꯋꯥꯍꯩꯒꯤ ꯍꯧꯔꯛꯐꯝ ꯑꯃꯁꯨꯡ ꯃꯥꯒꯤ ꯀꯩꯗꯧꯕ, ꯃꯤꯅꯤꯡꯅꯆꯤꯡꯕ ꯅꯩꯅꯕꯁꯦ, ꯁꯤ ꯅꯩꯅꯕꯁꯦ ꯀꯩꯗꯧꯔꯦ? ꯏꯇꯤꯃꯣꯂꯣꯖꯤ ꯀꯧꯏꯀꯣ꯫ ꯏꯇꯥꯏ ꯍꯥꯏꯗꯕꯅꯤ, ꯏꯇꯤꯃꯣꯂꯣꯖꯤ꯫ ꯁꯤꯒꯤꯁꯤ ꯀꯩꯗꯧꯔꯦ? ꯑꯦꯛꯁꯟ ꯑꯃ ꯃꯤꯡ ꯇꯥꯛꯄꯅꯤ, ꯏꯇꯤꯃꯣꯂꯣꯖꯤ ꯀꯧꯏꯀꯣ꯫ ꯍꯥꯏꯗꯤ ꯋꯥꯍꯩꯒꯤ ꯍꯧꯔꯛꯐꯝ, ꯑꯩꯈꯣꯏ ꯃꯩꯇꯩꯂꯣꯟꯗꯁꯨ ꯂꯣꯟ ꯃꯌꯥꯝ ꯂꯩꯔꯤ꯫ ꯊꯥꯏꯅꯒꯤ ꯑꯩꯈꯣꯏ ꯂꯥꯏꯖꯒ ꯍꯥꯏꯔꯤꯕꯁꯦ ꯂꯣꯟ ꯑꯃꯅꯤ, ꯀꯥ ꯍꯦꯟꯅꯗꯤ ꯁꯤꯖꯤꯟꯅꯈꯤꯗ꯭ꯔꯦ ꯍꯧꯖꯤꯛꯁꯤꯀꯣ꯫ ꯏꯁꯤꯡꯅ ꯏꯁꯤꯡ ꯍꯥꯏꯔ ꯁꯤꯖꯤꯟꯅꯩ꯫ ꯑꯗꯣ ꯃꯈꯣꯏꯁꯦ ꯀꯔꯝꯕ ꯃꯇꯝꯗꯒꯤ ꯍꯧꯔꯛꯈꯤꯕꯅꯣ, ꯀꯗꯥꯏꯗꯒꯤ ꯃꯇꯧ ꯀꯔꯝꯅ ꯁꯤꯖꯤꯟꯅꯕ ꯍꯧꯈꯤꯒꯦꯅ ꯁꯨꯝꯕ ꯅꯩꯅꯕꯁꯦ ꯏꯇꯤꯃꯣꯂꯣꯖꯤ ꯀꯧꯋꯦꯕ, ꯁꯤ ꯅꯩꯅꯕꯒꯤ ꯊꯕꯛꯁꯦ꯫ ꯑꯗꯨꯅ ꯑꯦꯛꯁꯟ, ꯑꯦꯛꯇꯤꯚꯤꯇꯤꯕꯨ ꯃꯤꯡ ꯊꯥꯕꯅꯤꯅ ꯑꯦꯕꯁꯇ꯭ꯔꯦꯛ ꯅꯥꯎꯟ ꯑꯣꯏꯗꯣꯏꯕ, ꯁꯤꯁꯨ ꯑꯦꯕꯁꯇ꯭ꯔꯦꯛ ꯅꯥꯎꯟ ꯑꯣꯏꯗꯣꯏꯅꯦꯕ ꯁꯤꯁꯨ, ꯒ꯭ꯌꯥꯟ ꯇꯥꯏꯀꯣ? ꯁꯨꯃꯥꯏꯅ꯫ ꯃꯊꯪꯗ, the crime of killing somebody deliberate, ꯀꯅꯥꯒꯨꯝꯕ ꯑꯃ ꯑꯩꯈꯣꯏꯒꯤ ꯇꯧꯒꯦ ꯌꯥꯎꯅ, ꯍꯥꯠꯀꯦ ꯌꯥꯎꯅ ꯍꯥꯠꯄꯁꯦ, ꯗꯦꯂꯤꯕꯔꯦꯠ ꯍꯥꯏꯗꯤ ꯏꯟꯇꯦꯟꯁꯅꯦꯜꯂꯤ ꯇꯧꯕꯁꯤꯅꯦꯕ, ꯏꯟꯇꯦꯟꯁꯅꯦꯜꯂꯤ ꯇꯧꯕ꯫ ꯏꯟꯇꯦꯟꯁꯅꯦꯜꯂꯤ ꯇꯧꯕꯅꯤꯅ ꯃꯣꯏꯁꯦ ꯀꯔꯤ ꯀꯧꯋꯦꯕ? ꯍꯥꯠꯀꯦ ꯌꯥꯎꯅ ꯍꯥꯠꯄ, ꯀꯅꯥꯒꯨꯝꯕ ꯑꯃ ꯍꯥꯠꯄꯁꯦꯀꯣ, ꯁꯝꯕꯣꯗꯤ, ꯀꯅꯥꯒꯨꯝꯕ ꯍꯥꯠꯄꯁꯦ ꯍꯣꯃꯤꯁꯥꯏꯠ ꯀꯧꯋꯦꯕ꯫ ꯁꯥꯏꯠ ꯁꯥꯏꯠ ꯄꯜꯂꯗꯤ ꯁꯤꯁꯨ ꯑꯦꯛꯇꯤꯚꯤꯇꯤ ꯑꯃ ꯃꯤꯡꯅꯦ, ꯑꯗꯨꯅ ꯑꯦꯕꯁꯇ꯭ꯔꯦꯛ ꯅꯥꯎꯟ ꯑꯣꯏꯗꯣꯏꯕꯀꯣ꯫ ꯁꯥꯏꯠ ꯄꯟꯕꯁꯤꯡꯁꯦ ꯃꯤ ꯍꯥꯠꯄ ꯈꯣꯠꯄꯁꯤꯅꯦꯕꯀꯣ꯫ ꯑꯗꯨꯒ ꯁꯨꯏꯁꯥꯏꯠꯁꯨ ꯇꯥꯔꯝꯃꯅꯤ ꯃꯌꯥꯝ꯫ ꯁꯨꯏꯁꯥꯏꯠ ꯍꯥꯏꯕꯁꯤꯅ ꯏꯁꯥ ꯏꯊꯟꯇ ꯍꯥꯠꯆꯕꯁꯦ꯫ ꯃꯌꯥꯝ ꯂꯩꯔꯤ꯫ ꯁꯣꯔꯣꯔꯤꯁꯥꯏꯠ, ꯁꯣꯔꯣꯔꯤꯁꯥꯏꯠ ꯍꯥꯏꯕꯗꯤ ꯏꯆꯟ, ꯁꯤꯁꯇꯔ ꯍꯥꯠꯄꯁꯦ꯫ ꯌꯨꯖꯣꯔꯤꯁꯥꯏꯠ ꯀꯥꯏꯅ ꯂꯩꯔꯤ꯫ ꯌꯨꯖꯣꯔꯤꯁꯥꯏꯠ ꯍꯥꯏꯁꯤꯅ ꯑꯩꯒꯤ ꯋꯥꯏꯐ ꯍꯥꯠꯄ꯫ ꯐꯤꯂꯤꯁꯥꯏꯠ, FILICID, ꯐꯤꯂꯤꯁꯥꯏꯠ, ꯑꯉꯥꯡ, ꯆꯤꯜꯗ꯭ꯔꯦꯟ ꯍꯥꯠꯇꯣꯛꯄ꯫ ꯏꯟꯐꯦꯟꯇꯤꯁꯥꯏꯠ, ꯑꯉꯥꯡ ꯑꯄꯤꯛꯄ, ꯑꯉꯥꯡ ꯅꯋꯥ, ꯏꯟꯐꯦꯟꯇꯤꯁꯥꯏꯠ, ꯑꯉꯥꯡ ꯍꯥꯠꯄ꯫ ꯐꯣꯏꯇꯤꯁꯥꯏꯠ ꯀꯣ, ꯐꯣꯏꯇꯤꯁꯥꯏꯠ ꯍꯥꯏꯗꯤ ꯀꯩꯅꯣ, ꯄꯨꯛꯅꯨꯡꯗ ꯂꯩꯕ ꯑꯉꯥꯡ ꯍꯥꯠꯇꯣꯛꯄꯁꯦ, ꯁꯤ ꯐꯣꯏꯇꯤꯁꯥꯏꯠ ꯀꯧꯏ꯫ ꯑꯗꯩ ꯄꯦꯇ꯭ꯔꯤꯁꯥꯏꯠ, ꯄꯦꯔꯦꯟꯁ, ꯐꯥꯗꯔ ꯍꯥꯠꯄ ꯍꯥꯏꯇꯥꯔꯦ꯫ ꯃꯦꯇ꯭ꯔꯤꯁꯥꯏꯠ, ꯃꯥꯗꯔ ꯍꯥꯠꯄ꯫ ꯄꯦꯔꯤꯁꯥꯏꯠ ꯍꯥꯏꯔꯒꯅ PARRICID, ꯄꯦꯔꯤꯁꯥꯏꯠ ꯍꯥꯏꯔꯒꯅ ꯑꯃꯨꯛ ꯄꯦꯔꯦꯟꯁ ꯍꯥꯠꯄ꯫ ꯃꯌꯥꯝ ꯂꯩꯔꯤꯕꯀꯣ꯫ ꯁꯨꯃꯥꯏꯅ ꯖꯦꯅꯣꯁꯥꯏꯠ ꯍꯥꯏꯗꯤ ꯀꯩꯗꯧꯋꯦ ꯍꯥꯏ? ꯃꯤꯑꯣꯏ ꯐꯨꯔꯨꯞ ꯑꯃ, ꯃꯤꯑꯣꯏ ꯀꯥꯡꯂꯨꯞ ꯑꯃ, ꯔꯦꯁ ꯍꯥꯏꯗꯤ RACE, ꯃꯤꯑꯣꯏ ꯖꯥꯇꯤ ꯐꯨꯔꯨꯞ ꯑꯃꯀꯣ ꯍꯥꯠꯇꯣꯛꯄꯁꯦ ꯖꯦꯅꯣꯁꯥꯏꯠ ꯀꯧꯏ꯫ ꯃꯌꯥꯝ ꯂꯩꯔꯤꯕꯀꯣ꯫ ꯔꯦꯖꯤꯁꯥꯏꯠ, ꯀꯤꯡ ꯅꯠꯇ꯭ꯔꯒ ꯀ꯭ꯋꯤꯟ ꯍꯥꯠꯂꯒ ꯔꯦꯖꯤꯁꯥꯏꯠ ꯀꯥꯏꯅ ꯂꯩꯔꯤ꯫ ꯁꯨꯝꯕ ꯁꯥꯏꯠ ꯁꯥꯏꯠ ꯄꯟꯕ ꯌꯥꯝ ꯀꯥꯟꯅꯕ ꯍꯪꯒꯟꯕ ꯃꯌꯥꯝ ꯂꯩ, ꯑꯩ ꯍꯧꯖꯤꯛ ꯄꯜꯂꯤꯁꯤꯡꯗꯨꯀꯣ꯫ ꯃꯊꯪꯗ, a person who criticizes popular beliefs ꯅꯠꯇ꯭ꯔꯒ established customs and ideas, ꯍꯥꯏꯗꯤ ꯃꯌꯥꯝꯒꯤ ꯆꯠꯅꯕꯤ ꯀꯣ, ꯑꯗꯒꯤ ꯙꯔꯃ ꯑꯁꯤꯅꯆꯤꯡꯕꯁꯤ ꯌꯥꯗꯕ, ꯃꯗꯨ ꯁꯤꯗꯕ ꯃꯤ, ꯑꯗꯨꯒꯤ ꯃꯥꯌꯣꯛꯇ ꯂꯩꯕ ꯃꯤꯁꯤ ꯀꯔꯤ ꯀꯧꯏ? ꯑꯗꯨꯝꯕ ꯃꯤ ꯃꯈꯜ ꯑꯃ ꯇꯥꯔꯗꯤ ꯀꯃꯟ ꯅꯥꯎꯟ ꯑꯣꯏꯇꯥꯔꯦ, CN꯫ ꯁꯤꯅ ꯑꯥꯏꯀꯣꯅꯣꯀ꯭ꯂꯥꯁ ꯍꯥꯏꯅ ꯍꯥꯏꯇꯥꯔꯦꯀꯣ, ꯑꯥꯏꯀꯣꯅꯣꯀ꯭ꯂꯥꯁ ꯀꯣ, ꯁꯤꯅ ꯀꯃꯟ ꯅꯥꯎꯟ ꯑꯣꯏꯗꯣꯏꯅꯤ꯫ ꯁꯨꯃꯥꯏꯅ ꯁꯤꯅ ꯀꯩꯗꯧꯔꯦ? ꯋꯥꯟ ꯋꯥꯔꯗ ꯁꯕꯁꯇꯤꯇ꯭ꯌꯨꯁꯟ ꯀꯣ, ꯋꯥꯍꯩ ꯆꯕꯨꯜ ꯑꯃ ꯄꯤꯔꯒ ꯋꯥꯔꯗ ꯑꯃꯅ ꯀꯩꯗꯧꯕ, ꯃꯍꯨꯠ ꯁꯤꯟꯕ, ꯑꯗꯨꯒꯨꯝꯕ ꯋꯥꯔꯗꯁꯤꯡꯅꯤ꯫ ꯁꯨꯃꯥꯏꯅ ꯇꯔꯦꯠ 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 ꯈꯪꯖꯦꯕ꯫ ꯃꯊꯪꯗ ꯑꯃꯨꯛ ꯅꯦꯛꯁ ꯏꯗꯤꯌꯝꯁ ꯇꯧꯁꯤꯀꯣ꯫ ꯍꯟꯗꯛꯅ ꯑꯃꯨꯛ ꯏꯗꯤꯌꯝꯁꯀꯤꯁꯦ ꯑꯃꯨꯛ ꯌꯦꯡꯉꯁꯤꯀꯣ꯫ ꯏꯗꯤꯌꯝꯁꯇ ꯌꯦꯡꯉꯣ꯫ ꯏꯗꯤꯌꯝꯁꯇ ꯈ꯭ꯋꯥꯏꯗꯒꯤ ꯍꯟꯖꯤꯟꯕ ꯏꯗꯤꯌꯝꯁ ꯑꯃꯨꯛ ꯌꯦꯡꯉꯁꯤ, ꯃꯣꯁ ꯔꯤꯄꯤꯇꯦꯠ ꯀꯣ꯫ To pay through the nose ꯍꯥꯏꯕꯅꯤ꯫ To pay through the nose ꯍꯥꯏꯕꯁꯦ ꯃꯇꯥꯡꯁꯤꯗ ꯚꯥꯔꯕ ꯑꯣꯏꯅ ꯌꯨꯁ ꯇꯧꯏꯀꯣ꯫ ꯀꯔꯤ ꯍꯥꯏꯕꯅꯣ? ꯀꯔꯤꯒꯨꯝꯕ ꯑꯃꯒꯤ ꯑꯩꯈꯣꯏꯅ ꯃꯃꯜ ꯍꯦꯟꯖꯤꯟꯅ, ꯇꯨ ꯃꯆ ꯄꯤꯁꯤꯟꯕ, ꯇꯨ ꯄꯦ ꯇꯨ ꯃꯆ ꯀꯣ, ꯍꯦꯟꯖꯤꯟꯅ ꯄꯤꯕꯗꯨ, ꯇꯨ ꯃꯆ ꯍꯥꯏꯗꯤ ꯍꯦꯟꯖꯤꯟꯅ ꯄꯤꯕ, ꯐꯣꯔ ꯁꯝꯊꯤꯡ, ꯀꯔꯤꯒꯨꯝꯕ ꯑꯃꯒꯤꯗꯃꯛꯇ꯫ ꯑꯩꯈꯣꯏꯅ ꯄꯣꯠ ꯑꯃ ꯂꯩꯔꯦ, ꯄꯣꯠꯇꯨꯒꯤ ꯃꯃꯜ ꯍꯦꯟꯖꯤꯟꯅ ꯄꯤꯔꯗꯤ ꯃꯗꯨ ꯀꯩꯗꯧꯋꯦ? You are paying through the nose ꯍꯥꯏꯅꯦꯕ, ꯅꯪ ꯍꯦꯟꯖꯤꯟꯅ ꯄꯤꯔꯦ ꯍꯥꯏꯅꯦꯕꯀꯣ꯫ ꯃꯊꯪꯗ, to jump on the bandwagon꯫ ꯑꯗꯣ ꯍꯧꯖꯤꯛꯁꯤ ꯑꯃ ꯂꯩꯔꯦꯀꯣ, ꯏꯗꯤꯌꯝꯁ ꯄꯤꯔꯒ ꯃꯥꯏ ꯃꯤꯅꯤꯡ ꯏꯌꯨ ꯍꯥꯏꯕ ꯑꯃ, ꯑꯗꯨ ꯅꯠꯇꯅ ꯃꯤꯅꯤꯡ ꯑꯃ ꯏꯊꯣꯛꯑꯒ ꯃꯗꯨꯒ ꯆꯥꯟꯅꯕ ꯏꯗꯤꯌꯝꯁ ꯈꯜꯂꯨ ꯍꯥꯏꯅ ꯏꯗꯤꯌꯝꯁ ꯃꯔꯤ ꯄꯤꯔꯝꯕꯅꯦ, ꯃꯔꯤꯗꯨ ꯑꯃ ꯈꯟꯕ, ꯑꯗꯨꯁꯨ ꯑꯗꯨꯝ ꯍꯪꯉꯦ ꯀꯣꯏꯁꯟꯁꯦ ꯍꯧꯖꯤꯛꯀꯥꯟꯗꯤꯀꯣ꯫ ꯕꯦꯟꯋꯦꯒꯟ ꯍꯥꯏꯕꯗꯤ ꯀꯩꯅꯣ? ꯑꯦꯛꯇꯤꯚꯤꯇꯤ ꯑꯃꯈꯛꯀꯤ ꯃꯤꯡꯅꯤ, ꯑꯦꯕꯁꯇ꯭ꯔꯦꯛ ꯅꯥꯎꯟꯅꯤꯀꯣ ꯃꯥꯁꯦ꯫ ꯀꯔꯝꯕ ꯑꯦꯛꯇꯤꯚꯤꯇꯤꯅꯣ? ꯃꯌꯥꯝꯅ ꯍꯦꯟꯅ ꯀꯟꯅ ꯄꯥꯝꯅꯈꯠꯂꯛꯂꯤꯕ, ꯀꯟꯅ ꯆꯠꯅꯈꯠꯂꯛꯂꯤꯕ ꯑꯗꯨꯒꯨꯝꯕ ꯑꯦꯛꯇꯤꯚꯤꯇꯤꯗꯨꯕꯨ ꯕꯦꯟꯋꯦꯒꯟ ꯀꯧꯏ꯫ ꯑꯗꯨꯅ ꯁꯤꯅ ꯇꯥꯛꯄꯗꯤ to jump on the bandwagon ꯍꯥꯏꯕꯗꯤ ꯃꯌꯥꯝꯅ ꯀꯟꯅ ꯄꯥꯝꯅꯔꯤꯕ ꯆꯠꯅꯕꯤꯗꯨꯗ ꯁꯔꯨꯛ ꯌꯥꯁꯤꯟꯕ, ꯇꯨ ꯐꯣꯂꯣ ꯄꯣꯄꯨꯂꯔ ꯇ꯭ꯔꯦꯟꯁ ꯍꯥꯏꯕ, ꯁꯔꯨꯛ ꯌꯥꯁꯤꯟꯕ ꯍꯥꯏꯕꯅꯦ꯫ ꯒ꯭ꯌꯥꯟ ꯇꯥꯕ꯭ꯔꯥ ꯍꯥꯏꯁꯦ? ꯃꯩꯁꯤ ꯂꯥꯛꯇꯦ ꯑꯩꯅ ꯇꯧꯔꯤꯁꯤꯀꯣ, ꯑꯩꯒꯤ ꯃꯩꯁꯤ ꯏꯟꯚꯔꯇꯔꯗꯅꯤ ꯇꯧꯔꯤꯁꯤ꯫ ꯌꯦꯡꯉꯁꯤ꯫ ꯃꯊꯪꯗꯤ ꯏꯗꯤꯌꯝꯁ ꯃꯈꯥ ꯇꯥꯔꯛꯄꯗ, be wet behind the ears ꯍꯥꯏꯕꯗꯤ ꯀꯩꯅꯣ? Be wet behind the ears ꯍꯥꯏꯕꯗꯤ ꯑꯩꯈꯣꯏꯒꯤ ꯑꯦꯗꯖꯦꯛꯇꯤꯞ ꯑꯣꯏꯅ ꯌꯨꯁ ꯇꯧꯗꯣꯏꯅꯤ꯫ ꯌꯥꯝꯅ ꯑꯦꯛꯁꯄꯔꯤꯌꯦꯟꯁ ꯂꯩꯇ꯭ꯔꯤꯕ ꯀꯅꯥꯒꯨꯝꯕ, ꯅꯍꯥ ꯑꯣꯏꯔꯤꯕ, ꯑꯦꯛꯁꯄꯔꯤꯌꯦꯟꯁ ꯂꯩꯇ꯭ꯔꯤꯕ ꯍꯥꯏꯕꯅꯤ꯫ ꯏꯟꯑꯦꯛꯁꯄꯔꯤꯌꯦꯟꯁ ꯍꯥꯏꯗꯤ ꯑꯦꯛꯁꯄꯔꯤꯌꯦꯟꯁ ꯌꯥꯝꯅ ꯂꯩꯇ꯭ꯔꯤꯕ ꯍꯥꯏꯕꯅꯦꯕꯀꯣ꯫ ꯑꯗꯨ ꯀꯣꯜ ꯏꯠ ꯑꯦ ꯗꯦ ꯍꯥꯏꯕꯗꯤ ꯍꯥꯟꯅꯁꯨ ꯌꯥꯎꯈ꯭ꯔꯕꯅꯤ, ꯑꯩꯒꯤ ꯃꯃꯥꯡꯒꯤ ꯗꯦ ꯀꯌꯥꯗꯅꯣ ꯑꯃ ꯌꯥꯎꯈ꯭ꯔꯕꯅꯤ꯫ ꯚꯥꯔꯕꯅꯤꯀꯣ, ꯀꯔꯤꯒꯨꯝꯕ ꯑꯃ ꯅꯪꯅ ꯇꯧꯔꯤꯕꯗꯣ ꯃꯗꯨ ꯇꯣꯛꯑꯒꯦꯅ ꯅꯪꯅ ꯐꯤꯔꯦꯞ ꯂꯧꯕꯗꯣ, decide or agree to stop doing, ꯀꯔꯤꯒꯨꯝꯕ ꯇꯧꯔꯤꯕꯗꯣ ꯇꯣꯛꯑꯒꯦꯅ ꯂꯦꯞꯄ꯫ ꯁꯤꯗ ꯖꯦꯅꯦꯔꯦꯇꯔ ꯉꯥꯡꯉꯦ, ꯑꯝꯇ ꯁꯥꯎꯟ ꯇꯥꯗꯅꯕ ꯀꯩꯅꯣ ꯊꯣꯡꯅꯥꯎ ꯂꯣꯟꯁꯤꯟꯒꯦ꯫ ꯀꯣꯜ ꯏꯠ ꯑꯦ ꯗꯦ ꯀꯣ, ꯀꯣꯜ ꯏꯠ ꯑꯦ ꯗꯦ ꯍꯥꯏꯕꯗꯤ ꯀꯔꯤꯒꯨꯝꯕ ꯅꯪꯅ ꯇꯧꯔꯤꯕꯗꯣ ꯃꯗꯨ ꯇꯣꯛꯑꯒꯦꯅ ꯂꯦꯞꯊꯣꯛꯄ꯫ ꯒ꯭ꯔꯤꯁ ꯗ ꯄꯥꯝ ꯍꯥꯏꯕꯗꯤ ꯀꯩꯅꯣ? ꯚꯥꯔꯕ ꯑꯣꯏꯅ ꯌꯨꯁ ꯇꯧꯔꯤꯅꯤ꯫ ꯋꯥꯅꯣꯝ ꯁꯤꯟꯒ ꯄꯤꯁꯤꯟꯕꯁꯦ, ꯕ꯭ꯔꯥꯏꯕ ꯇꯧꯁꯤꯟꯕ, ꯊꯕꯛ ꯑꯃ ꯅꯠꯇ꯭ꯔꯒ ꯅꯪꯒꯤ ꯀꯔꯤꯒꯨꯝꯕ ꯊꯕꯛ ꯑꯃ ꯇꯧꯕꯤꯅꯕ ꯅꯪꯅ ꯃꯤꯉꯣꯟꯗ ꯄꯩꯁꯥꯒ ꯈꯔ ꯄꯤꯁꯤꯜꯂꯒ, ꯍꯥꯏꯗꯤ ꯑꯥꯏꯟ ꯌꯥꯗꯕ ꯃꯑꯣꯡꯗ ꯄꯩꯁꯥ ꯈꯔ ꯄꯤꯁꯤꯜꯂꯒ ꯃꯗꯨ ꯀꯥꯟꯅꯕ ꯂꯧꯅꯕ ꯍꯣꯠꯅꯕꯗꯨꯅꯦꯕꯀꯣ ꯕ꯭ꯔꯥꯏꯕ ꯍꯥꯏꯁꯦ꯫ ꯃꯊꯪꯗ ꯂꯦꯝꯍꯧꯔꯤꯕꯁꯤꯡꯗꯣ ꯑꯃꯨꯛ ꯌꯦꯡꯉꯣ꯫ Hand in glove. Hand in glove ꯍꯥꯏꯕꯁꯤ ꯅꯪꯅ ꯀꯔꯤꯒꯨꯝꯕ, ꯍꯦꯟ ꯏꯟ ꯒ꯭ꯂꯣꯞꯁꯤ ꯋꯤꯠ ꯁꯝꯕꯣꯗꯤꯒ ꯍꯥꯏꯅꯩꯀꯣ꯫ ꯅꯪꯅ ꯀꯔꯤꯒꯨꯝꯕ ꯀꯅꯥꯒꯨꯝꯕ ꯑꯃꯒ ꯅꯪꯅ ꯀꯩꯗꯧꯕ, ꯑꯥꯏꯟ ꯌꯥꯗꯕ ꯃꯑꯣꯡꯗ ꯀꯅꯥꯒꯨꯝꯕ ꯌꯥꯝ ꯅꯛꯅꯕ ꯃꯔꯤ ꯊꯝꯃꯒ, ꯌꯥꯝꯅ ꯀꯅꯥꯒꯨꯝꯕ ꯑꯃ ꯌꯥꯝ ꯂꯣꯏꯅꯔꯒ ꯅꯪꯅ ꯀꯔꯤꯒꯨꯝꯕ ꯐꯠꯇꯕ ꯊꯕꯛꯀ ꯇꯧꯔꯗꯤ ꯃꯗꯨ ꯍꯦꯟ ꯏꯟ ꯒ꯭ꯂꯣꯞꯀ ꯍꯥꯏꯅꯩꯀꯣ꯫ ꯒ꯭ꯌꯥꯟ ꯇꯥꯕ ꯍꯥꯏꯁꯦ? ꯍꯥꯏꯗꯤ ꯏꯟ ꯀ꯭ꯂꯣꯁ ꯑꯦꯁꯣꯁꯤꯌꯦꯁꯟ, ꯑꯦꯗꯚꯥꯔꯕ ꯑꯣꯏꯅ ꯌꯨꯁ ꯇꯧꯔꯤꯅꯦ ꯁꯤꯀꯣ꯫ ꯀꯅꯥꯒꯨꯝꯕ ꯑꯃꯒ ꯂꯣꯏꯅꯅ ꯅꯪꯅ ꯌꯥꯝ ꯅꯛꯅꯕ ꯃꯔꯤꯗ ꯍꯥꯏꯕꯅꯤ꯫ ꯀꯔꯤꯒꯨꯝꯕ ꯇꯧꯕꯗ ꯅꯪꯅ ꯌꯥꯝ ꯅꯛꯅꯕ ꯃꯔꯤ, ꯌꯥꯝ ꯀ꯭ꯂꯣꯁ ꯑꯣꯏꯅ, ꯌꯥꯝꯅ ꯄꯨꯜꯂꯒ ꯇꯧꯃꯤꯟꯅꯕꯒ ꯍꯥꯏꯕꯗꯣ꯫ ꯏꯟ ꯕ꯭ꯂꯦꯛ ꯑꯦꯟ ꯋꯥꯏꯠ ꯍꯥꯏꯕꯗꯤ ꯑꯏꯕ ꯑꯣꯏꯅ, ꯑꯦꯗꯚꯥꯔꯕ ꯀꯣ꯫ ꯀꯔꯤꯒꯨꯝꯕ ꯑꯏꯕ ꯑꯣꯏꯅ ꯅꯪꯒꯤ ꯔꯦꯖꯤꯒꯅꯦꯁꯟ ꯂꯦꯇꯔꯗꯣ ꯑꯏꯕ ꯑꯣꯏꯅ ꯄꯤꯌꯨ ꯍꯥꯏꯔꯗꯤ, "Give me your resignation letter in writing" ꯍꯥꯏꯗꯣꯏꯅꯦ꯫ ꯁꯨꯃꯥꯏꯅ꯫ ꯁꯤꯅ ꯑꯃꯨꯛ ꯏꯗꯤꯌꯝꯁꯀꯤꯅꯤꯀꯣ꯫ ꯃꯊꯪ ꯁꯤꯅꯣꯅꯤꯝꯒꯤ ꯑꯃꯨꯛ ꯇꯧꯁꯤꯀꯣ꯫ ꯀꯣ, ꯃꯊꯪ ꯑꯃꯨꯛ ꯇꯧꯔꯁꯤ꯫ ꯍꯟꯗꯛꯀꯤꯅ ꯁꯤꯅꯣꯅꯤꯝꯒꯤ ꯃꯣꯁ ꯔꯤꯄꯣꯔꯇꯦꯗ ꯑꯃꯨꯛ ꯇꯧꯁꯤꯀꯣ꯫ ꯁꯤꯅꯣꯅꯤꯝꯒꯤ ꯈ꯭ꯋꯥꯏꯗꯒꯤ ꯃꯔꯨꯑꯣꯏꯕ ꯑꯍꯥꯟꯕꯗ ꯌꯦꯡꯉꯣ, ꯃꯥ ꯍꯥꯏꯁꯦ ꯀꯩꯅꯣ? ꯃꯦꯒꯅꯤꯐꯤꯁꯦꯟ꯫ ꯃꯦꯒꯅꯤꯐꯤꯁꯦꯟ ꯍꯥꯏꯁꯦ ꯑꯦꯗꯖꯦꯛꯇꯤꯞꯅꯤ꯫ ꯃꯥꯒꯤ ꯃꯤꯅꯤꯡ ꯃꯥꯟꯅꯕꯤꯌꯨ꯫ ꯃꯦꯒꯅꯤꯐꯤꯁꯦꯟ ꯑꯣꯏꯕ ꯍꯥꯏꯕꯗꯤ ꯀꯩꯅꯣ? ꯑꯩꯈꯣꯏꯕꯨ ꯏꯝꯄ꯭ꯔꯦꯁꯤꯞ, ꯄꯦꯜꯍꯟꯕ ꯉꯝꯕ, ꯏꯝꯄ꯭ꯔꯦꯁꯤꯞ ꯑꯣꯏꯕ, ꯑꯩꯈꯣꯏꯒꯤꯗ ꯌꯥꯝ ꯊꯤꯅ ꯑꯦꯇ꯭ꯔꯦꯛꯇꯤꯞ ꯑꯣꯏꯍꯟꯕꯗꯣ, ꯏꯝꯄ꯭ꯔꯦꯁꯤꯞ, ꯚꯦꯔꯤ ꯑꯦꯇ꯭ꯔꯦꯛꯇꯤꯞ ꯑꯣꯏꯕꯗꯣ, ꯑꯩꯈꯣꯏ ꯄꯨꯛꯅꯤꯡ ꯌꯥꯝ ꯆꯤꯡꯁꯤꯟꯕ ꯉꯝꯕꯗꯣ, ꯑꯦꯇ꯭ꯔꯦꯛꯇꯤꯞ ꯑꯣꯏꯕ ꯀꯣ꯫ Deserving to praise, deserving to praise, ꯊꯥꯒꯠꯅꯤꯡꯉꯥꯏ ꯑꯣꯏꯕꯗꯣ ꯍꯥꯏꯕꯅꯦ ꯃꯥꯒꯤ ꯃꯤꯅꯤꯡꯁꯤꯀꯣ꯫ ꯀꯣ, ꯁꯤꯗ ꯍꯥꯏꯁꯤ ꯀꯩꯅꯣ? ꯃꯦꯒꯅꯤꯐꯤꯁꯦꯟ ꯍꯥꯏꯕꯒꯤ ꯑꯔꯊꯗꯤ ꯏꯝꯄ꯭ꯔꯦꯁꯤꯞ ꯑꯣꯏꯕ, ꯚꯦꯔꯤ ꯑꯦꯇ꯭ꯔꯦꯛꯇꯤꯞ, ꯄꯨꯛꯅꯤꯡ ꯆꯤꯡꯁꯤꯟꯅꯤꯡꯉꯥꯏ ꯑꯣꯏꯕ, ꯑꯩꯈꯣꯏꯕꯨ ꯄꯨꯛꯅꯤꯡ ꯆꯤꯡꯁꯤꯟꯕ ꯉꯝꯕ, ꯗꯤꯖꯔꯚꯤꯡ ꯇꯨ ꯄ꯭ꯔꯦꯁ, ꯑꯩꯈꯣꯏ ꯊꯥꯒꯠꯄꯒ ꯄꯣꯛꯍꯟꯅꯤꯡꯉꯥꯏ ꯑꯣꯏꯕꯗꯨꯅꯦꯕꯀꯣ꯫ ꯁꯝꯅ ꯍꯥꯏꯔꯕꯗ, ꯑꯦ ꯃꯦꯒꯅꯤꯐꯤꯁꯦꯟ ꯁꯤꯅꯔꯤ, ꯌꯥꯝꯅ ꯄꯨꯛꯅꯤꯡ ꯍꯨꯕ, ꯑꯩꯈꯣꯏꯕꯨ ꯄꯦꯜꯍꯟꯕ ꯉꯝꯕ ꯁꯤꯅꯔꯤꯅꯤ ꯍꯥꯏꯅꯤꯀꯣ꯫ ꯑꯦ ꯃꯦꯒꯅꯤꯐꯤꯁꯦꯟ ꯄꯔꯐꯣꯔꯃꯦꯟꯁ ꯍꯥꯏꯕ ꯌꯥꯏꯀꯣ꯫ ꯑꯗꯨꯃꯥꯏꯅ ꯍꯥꯏꯅꯩ꯫ ꯑꯗꯒꯤ ꯃꯥꯒ ꯃꯤꯅꯤꯡ ꯃꯥꯟꯅꯕꯗꯗꯤ ꯁ꯭ꯄ꯭ꯂꯦꯟꯗꯤꯠꯀꯁꯨ ꯍꯥꯏꯕ ꯌꯥꯏ ꯀꯣ꯫ ꯁ꯭ꯄ꯭ꯂꯦꯟꯗꯤꯠ, ꯁ꯭ꯄ꯭ꯂꯦꯟꯗꯤꯠ ꯀ ꯍꯥꯏꯅꯤ, ꯁ꯭ꯄ꯭ꯂꯦꯟꯗꯤꯠ ꯄꯔꯐꯣꯔꯃꯦꯟꯁ ꯀꯣ꯫ Ronaldo ꯅꯠꯇ꯭ꯔꯒ Messi did splendid performance in the yesterday's match ꯀ ꯍꯥꯏꯕ ꯌꯥꯏꯀꯣ꯫ ꯔꯣꯅꯥꯜꯗꯣ ꯅꯠꯇ꯭ꯔꯒ ꯃꯦꯁꯤꯅ ꯉꯔꯥꯡꯒꯤ ꯃꯦꯠꯆꯇꯨꯗ ꯌꯥꯝꯅ ꯐꯖꯕ ꯄꯔꯐꯣꯔꯃꯦꯟꯁ ꯄꯤꯈꯤ ꯀ ꯍꯥꯏꯕ ꯌꯥꯏꯕ꯫ ꯁ꯭ꯄ꯭ꯂꯦꯟꯗꯤꯠ꯫ ꯑꯗ ꯃꯥꯒꯤꯗꯤ ꯒ꯭ꯔꯥꯟ ꯂꯥꯛꯑꯦ꯫ ꯒ꯭ꯔꯥꯟ ꯍꯥꯏꯁꯦ ꯑꯦꯖꯦꯛꯇꯤꯞꯅꯤꯀꯣ ꯁꯤꯁꯨ꯫ ꯒ꯭ꯔꯥꯟ ꯍꯥꯏꯗꯤ ꯀꯩꯗꯧꯋꯦ? ꯌꯥꯝꯅ ꯂꯥꯔꯖ ꯑꯣꯏꯕ, ꯑꯩꯈꯣꯏꯒꯤ ꯌꯥꯝꯅ ꯏꯝꯄꯣꯔꯇꯦꯟ ꯑꯦꯟ ꯀꯣ, ꯏꯝꯄ꯭ꯔꯦꯁꯤꯞ ꯑꯣꯏꯕ ꯍꯥꯏ ꯃꯥꯏ ꯃꯤꯅꯤꯡꯁꯤꯀꯣ꯫ ꯂꯥꯔꯖ, ꯏꯝꯄꯣꯔꯇꯦꯟ ꯑꯦꯟ ꯏꯝꯄ꯭ꯔꯦꯁꯤꯞ ꯑꯣꯏꯕ ꯍꯥꯏꯕꯅꯦꯕ ꯀꯩꯅꯣ, ꯒ꯭ꯔꯥꯟ ꯍꯥꯏꯕ ꯃꯤꯅꯤꯡꯁꯤ꯫ ꯑꯩꯈꯣꯏ ꯇꯥꯔꯝꯒꯅꯤ ꯒ꯭ꯔꯥꯟ ꯐꯤꯅꯥꯂꯦ, ꯒ꯭ꯔꯥꯟ ꯐꯤꯅꯥꯂꯤ ꯀꯥꯏꯅ꯫ Grand finale. Grand finale, ꯀꯔꯤꯒꯨꯝꯕ ꯁꯣꯒꯨꯝꯕ ꯑꯃꯒꯤ ꯂꯥꯁ ꯄꯥꯔꯠꯇꯨꯅꯤ ꯐꯤꯅꯥꯂꯤ ꯍꯥꯏꯁꯤꯀꯣ꯫ ꯒ꯭ꯔꯥꯟ ꯐꯤꯅꯥꯂꯤ ꯍꯥꯏꯗꯤ ꯐꯖꯅ ꯀꯩꯕ, ꯒ꯭ꯔꯥꯟꯒꯤ ꯃꯤꯅꯤꯡꯁꯤ ꯈꯪꯅꯅꯕꯅꯤꯀꯣ ꯑꯩꯅ ꯁꯤꯗ ꯑꯦꯛꯖꯥꯝꯄꯜ ꯑꯃ ꯄꯤꯔꯛꯏꯁꯦ꯫ Grand finale, FINALE, grand ꯐꯤꯅꯥꯂꯤꯒ ꯍꯥꯏꯁꯦ ꯀꯩ ꯍꯥꯏꯅꯣ? ꯑꯩꯈꯣꯏꯒꯤ ꯌꯥꯝꯅ ꯄꯦꯜꯍꯟꯕ ꯉꯝꯕ, ꯏꯝꯄ꯭ꯔꯦꯁꯤꯞ ꯑꯣꯏꯕ, ꯑꯩꯈꯣꯏ ꯄꯦꯜꯍꯟꯕ ꯉꯝꯕ, ꯌꯥꯝꯅ ꯂꯥꯔꯖ ꯍꯥꯏꯗꯤ ꯌꯥꯝꯅ ꯆꯥꯎꯕ ꯄ꯭ꯔꯣꯒ꯭ꯔꯥꯝ ꯑꯣꯏꯅ ꯇꯧꯕ, ꯑꯗꯨ ꯏꯝꯄꯣꯔꯇꯦꯟ, ꯃꯔꯨ ꯑꯣꯏꯕ, ꯌꯥꯝꯅ ꯃꯔꯨꯁꯨ ꯑꯣꯏꯕ꯫ ꯍꯥꯏꯗꯤ ꯀꯔꯤꯅꯣ ꯁꯤꯗ ꯑꯩꯈꯣꯏꯒꯤ ꯃꯒꯨꯟ, ꯑꯐꯕꯒꯤ ꯃꯒꯨꯟ ꯁꯩꯊꯥꯕꯗ ꯁꯤꯖꯤꯟꯅꯕ ꯑꯦꯖꯦꯛꯇꯤꯞ ꯉꯥꯛꯇꯅꯦ ꯃꯈꯣꯏꯁꯤ, ꯅꯪꯅ ꯈꯪꯒꯗꯕ ꯑꯃ ꯀꯣ꯫ ꯑꯗꯒꯤ ꯁꯨꯏꯇꯦꯕꯜ ꯍꯥꯏꯕꯗꯤ ꯆꯨꯅꯕ, ꯆꯥꯅꯕ ꯍꯥꯏꯕꯅꯦ, ꯑꯦꯖꯦꯛꯇꯤꯞꯅꯦꯕꯀꯣ, ꯑꯦꯄ꯭ꯔꯣꯄ꯭ꯔꯤꯌꯦꯠ, ꯆꯥꯅꯕ ꯍꯥꯏꯁꯦꯀꯣ꯫ ꯔꯦꯛꯇꯤꯐꯥꯏ ꯍꯥꯏꯕꯁꯤꯅ ꯀꯩꯅꯣ? ꯚꯥꯔꯕ ꯑꯣꯏꯅ ꯁꯤꯖꯤꯟꯅꯗꯣꯏꯕ, ꯃꯥꯒꯤꯅ ꯆꯨꯝꯊꯣꯛꯄꯗꯣ, ꯆꯨꯝꯃꯝꯗꯕꯗꯣ ꯆꯨꯝꯍꯟꯕ, ꯆꯨꯝꯊꯣꯛꯄ ꯍꯥꯏꯕꯅꯦꯕꯀꯣ꯫ ꯀꯔꯦꯛ, ꯆꯨꯝꯊꯣꯛꯄ, ꯅꯠꯇ꯭ꯔꯒ ꯃꯦꯛ ꯔꯥꯏꯠ, ꯆꯨꯝꯊꯣꯛꯄ ꯍꯥꯏꯁꯦ꯫ ꯔꯤꯂꯤꯁ ꯍꯥꯏꯕꯁꯤ ꯀꯩꯅꯣ? ꯚꯥꯔꯕꯅꯤ ꯀꯣ꯫ ꯀꯔꯤꯒꯨꯝꯕ ꯑꯃꯗꯒꯤ ꯅꯪꯅ ꯌꯥꯝꯅ ꯍꯔꯥꯎꯕ, ꯀꯔꯤꯒꯨꯝꯕ ꯑꯃꯗꯒꯤ ꯅꯪꯅ ꯌꯥꯝꯅ ꯍꯔꯥꯎ ꯇꯌꯥꯝꯕ ꯐꯪꯕꯗꯣ, ꯅꯨꯡꯉꯥꯏꯕ, ꯏꯟꯖꯣꯏꯃꯦꯟ ꯐꯪꯕꯗꯣ, ꯑꯗꯨ ꯏꯟꯖꯣꯏ, ꯍꯔꯥꯎ ꯇꯌꯥꯝ ꯊꯣꯛꯄ꯫ ꯑꯦꯗꯣꯔ ꯍꯥꯏꯕꯁꯤ ꯃꯇꯥꯡꯁꯤ ꯆꯥꯟꯅꯗꯕ꯭ꯔꯅ ꯈꯜꯂꯤ꯫ ꯃꯥꯏ ꯃꯤꯅꯤꯡꯁꯤ ꯀꯅꯥꯒꯨꯝꯕ ꯑꯃ ꯌꯥꯝ ꯊꯤꯅ ꯂꯨꯅ ꯇꯧꯕꯗꯣ, ꯂꯞ ꯚꯦꯔꯤ ꯃꯆ, ꯅꯠꯇ꯭ꯔꯒ ꯀꯔꯤꯒꯨꯝꯕ ꯑꯃ ꯌꯥꯝ ꯊꯤꯅ ꯄꯥꯝꯕꯁꯦ ꯑꯦꯗꯣꯔ ꯍꯥꯏꯅꯩꯀꯣ꯫ ꯑꯗꯣ ꯍꯔꯥꯎ ꯇꯌꯥꯝꯕꯁꯤꯒꯗꯤ ꯈꯤꯇꯪ ꯈꯦꯠꯅꯕ꯭ꯔꯥ ꯈꯜꯂꯤ꯫ ꯗꯤꯂꯥꯏꯠ, ꯍꯔꯥꯎ ꯇꯌꯥꯝꯕ, ꯄ꯭ꯂꯦꯖꯔ ꯍꯥꯏꯗꯤ ꯅꯨꯡꯉꯥꯏꯕ꯫ ꯁꯤ ꯅꯥꯎꯟ ꯉꯥꯛꯇꯅꯤ, ꯑꯦꯕꯁꯇ꯭ꯔꯦꯛ ꯅꯥꯎꯟ ꯉꯥꯛꯇꯅꯦꯕ ꯁꯤ ꯄ꯭ꯂꯦꯖꯔ꯫ ꯑꯗꯨꯅ ꯁꯤ ꯚꯥꯔꯕ ꯑꯣꯏꯇꯥꯔꯒꯗꯤ ꯃꯥꯒꯤ ꯀꯩꯗꯧꯕ, ꯃꯥꯒꯤ ꯁꯤꯅꯣꯅꯤꯝꯁꯤꯁꯨ ꯀꯩꯗꯧꯕ, ꯃꯥꯒꯤ ꯁꯤꯅꯣꯅꯤꯝꯁꯦ ꯚꯥꯔꯕ ꯑꯣꯏꯅ ꯑꯣꯏꯔꯒꯗꯤ ꯐꯗꯧꯅꯤ, ꯑꯗꯨ ꯅꯥꯎꯟ ꯉꯥꯛꯇ ꯑꯣꯏꯔꯝꯃꯦ꯫ ꯑꯗꯨꯕꯨ ꯑꯩꯒꯤ ꯅꯠꯇꯦ, ꯑꯩꯅ ꯀꯂꯦꯛꯁꯟ ꯇꯧꯕꯅꯤ꯫ ꯁꯤ ꯀꯗꯥꯏꯗꯒꯤ ꯇꯧꯕꯅꯣ ꯍꯥꯏꯇꯥꯔꯒ ꯕ꯭ꯂꯦꯛ ꯕꯨꯛꯀꯤ, ꯍꯧꯖꯤꯛꯀꯤ ꯂꯦꯇꯦꯁ ꯕ꯭ꯂꯦꯛ ꯕꯨꯛꯇꯨ ꯅꯠꯇꯦ, ꯊꯥꯏꯅ ꯕ꯭ꯂꯦꯛ ꯕꯨꯛ ꯆꯍꯤ 2-3ꯒꯤ ꯃꯃꯥꯡꯒꯤ ꯕ꯭ꯂꯦꯛ ꯕꯨꯛꯇꯨꯗ ꯇꯣꯏꯅ ꯍꯟꯖꯤꯟꯒꯟꯕ ꯑꯗꯨꯒꯨꯝꯕ ꯋꯥꯟ ꯋꯥꯔꯗ ꯁꯕꯁꯇꯤꯇ꯭ꯌꯨꯁꯟꯒꯤ 300 ꯂꯤꯁ ꯂꯩꯕꯅꯦ ꯋꯥꯔꯗ ꯀꯣ꯫ ꯑꯗꯨꯗꯒꯤ ꯁꯨꯝ ꯑꯩꯅ ꯐꯖ ꯐꯖꯕꯁꯤꯡ ꯀꯂꯦꯛꯁꯟ ꯇꯧꯕꯅꯤ ꯃꯌꯥꯝ ꯀꯣ꯫ ꯔꯤꯂꯤꯁ ꯍꯥꯏꯕꯗꯤ ꯀꯔꯤꯒꯨꯝꯕ ꯑꯃꯗꯒꯤ ꯅꯪꯅ ꯍꯔꯥꯎ ꯇꯌꯥꯝꯕ, ꯐꯪꯕꯗꯨꯅꯦꯕꯀꯣ꯫ ꯏꯟꯖꯣꯏ ꯍꯔꯥꯎ ꯇꯌꯥꯝꯕ, ꯑꯦꯗꯣꯔ ꯍꯥꯏꯗꯤ ꯀꯔꯤꯒꯨꯝꯕ ꯀꯅꯥꯒꯨꯝꯕ ꯑꯃ ꯌꯥꯝ ꯂꯨꯅ ꯇꯧꯕ, ꯌꯥꯝ ꯅꯨꯡꯁꯤꯅ ꯇꯧꯕ, ꯑꯗꯨꯒ ꯀꯔꯤꯒꯨꯝꯕ ꯑꯃ ꯌꯥꯝ ꯊꯤꯅ ꯄꯥꯝꯕꯗꯨꯁꯨ ꯑꯦꯗꯣꯔ ꯍꯥꯏꯀꯣ꯫ ꯗꯤꯂꯥꯏꯠ ꯍꯔꯥꯎ ꯇꯌꯥꯝꯕ, ꯄ꯭ꯂꯦꯖꯔ ꯍꯔꯥꯎ ꯇꯌꯥꯝꯕ ꯍꯥꯏ꯫ ꯑꯦꯗꯣꯔꯁꯦ ꯈꯤꯇꯪ ꯆꯥꯟꯅꯗꯕ꯭ꯔꯥ ꯍꯥꯏꯅ ꯈꯟꯖꯕ ꯑꯩꯅ ꯁꯤꯗ꯫ ꯌꯥꯔꯦꯀꯣ, ꯃꯊꯪ꯫ ꯂꯦꯝꯍꯧꯔꯤꯕ ꯈꯔꯗ ꯌꯦꯡꯉꯨ꯫ ꯁ꯭ꯀꯣꯔꯟ ꯍꯥꯏꯗꯤ ꯀꯩꯅꯣ? ꯁ꯭ꯀꯣꯔꯟ ꯍꯥꯏꯕꯗꯤ ꯅꯪꯅ ꯀꯅꯥꯒꯨꯝꯕ ꯑꯃꯁꯦ ꯈꯔ ꯄꯪꯇꯛ ꯁꯨꯇꯛ ꯇꯧꯏ, ꯈꯔ ꯄꯪꯉꯤꯒ ꯈꯟꯖꯕ, ꯑꯗꯨ ꯅꯪꯅ ꯃꯤꯁꯤ ꯅꯪꯅ ꯍꯟꯊꯅ ꯈꯜꯂ ꯃꯤꯉꯣꯟꯗ ꯔꯦꯁꯄꯦꯛꯀ ꯋꯥꯅ ꯇꯧꯕꯁꯦ ꯁ꯭ꯀꯣꯔꯟ ꯇꯧꯕ ꯀꯧꯏ꯫ ꯀꯟꯗꯦꯝ ꯍꯥꯏꯕꯗꯤ ꯀꯅꯥ ꯌꯥꯅꯤꯡꯗꯕ ꯐꯣꯡꯗꯣꯛꯄꯗꯨꯅꯦꯕ꯫ ꯗꯦꯁꯄꯥꯏꯁ ꯍꯥꯏꯕꯗꯤ ꯀꯅꯥꯒꯨꯝꯕ ꯑꯃꯕꯨ ꯌꯥꯅꯤꯡꯗꯕ, ꯄꯥꯝꯗꯕ ꯎꯠꯄꯗꯨꯅꯦꯕ꯫ ꯁꯤ ꯃꯣꯀꯔꯤ ꯍꯥꯏꯕꯁꯤꯅ ꯃꯤ ꯅꯣꯛꯅꯕꯒꯤ ꯊꯕꯛꯅꯤ, ꯅꯥꯎꯟ ꯑꯣꯏꯈ꯭ꯔꯦ꯫ ꯃꯣꯛ ꯍꯥꯏꯕꯅꯗꯤ ꯐꯅꯤ, ꯕꯥꯔꯕꯅꯤꯅ ꯃꯥꯒꯤ ꯃꯤꯅꯤꯡ ꯃꯥꯟꯅꯕꯗꯨ ꯕꯥꯔꯕꯇ ꯏꯔꯗꯤ ꯐꯒꯗꯕ꯫ ꯃꯣꯀꯔꯤ ꯍꯥꯏꯗꯤ ꯑꯦꯛꯇꯤꯚꯤꯇꯤꯅꯤ, ꯅꯣꯛꯅꯕꯒꯤ ꯊꯕꯛꯇꯨꯅꯤ, ꯃꯣꯛ ꯍꯥꯏꯔꯗꯤ ꯐꯗꯣꯏꯕ꯫ ꯀꯅꯥꯒꯨꯝꯕ ꯑꯃ ꯃꯇꯧ, ꯃꯥꯒꯤ ꯃꯇꯧꯒ ꯇꯝꯗꯅ ꯇꯧꯔꯦ ꯍꯥꯏꯔꯒ ꯃꯣꯏ ꯃꯤꯉꯣꯟꯗ ꯀꯔꯦꯝ ꯀꯊꯥꯏꯅꯕ, ꯐꯥꯒꯤ ꯇꯥꯍꯟꯕꯗꯣ, ꯃꯤꯉꯣꯟꯗ ꯀꯔꯦꯝꯅꯕ, ꯅꯣꯛꯅꯕꯗꯨꯅꯦꯕ ꯃꯣꯛ ꯍꯥꯏꯁꯤꯀꯣ꯫ ꯁꯣꯂꯤꯇꯔꯤ ꯍꯥꯏꯗꯤ ꯀꯔꯤꯒꯨꯝꯕ ꯑꯃ ꯇꯧꯕ ꯃꯇꯝꯗ ꯅꯥꯏꯇꯣꯝ ꯇꯧꯕꯗꯣ, ꯑꯦꯗꯖꯦꯛꯇꯤꯞ, ꯂꯣꯟꯂꯤ ꯑꯣꯏꯕꯗꯣ, ꯅꯥꯏꯇꯣꯝ ꯑꯣꯏꯕ, ꯋꯥꯟ ꯁꯦꯜꯐ, ꯑꯃꯈꯛꯇ ꯑꯣꯏꯕ, ꯏꯁꯥ ꯏꯊꯟꯗ ꯑꯣꯏꯕ ꯍꯥꯏꯕꯅꯦꯕꯀꯣ꯫ ꯁ꯭ꯄꯨꯔꯤꯌꯁ ꯍꯥꯏꯕꯗꯤ ꯑꯁꯦꯡꯕ ꯑꯣꯏꯗꯕ, ꯑꯣꯔꯤꯖꯤꯅꯦꯜ ꯅꯠꯇꯕ ꯍꯥꯏꯕꯅꯤ꯫ ꯑꯗꯨ ꯃꯥꯏꯗꯤ ꯐꯦꯛ ꯍꯥꯏꯔꯦ꯫ ꯐꯣꯜꯁ ꯍꯥꯏꯗꯤ ꯑꯔꯥꯟꯕ꯫ ꯐꯦꯛꯇꯤꯁꯤꯌꯁ ꯅꯠꯇ꯭ꯔꯒ ꯀꯥꯎꯟꯇꯔꯐꯤꯠꯁꯤ ꯃꯤꯅꯤꯡ ꯃꯥꯟꯅꯩ꯫ ꯑꯁꯦꯡꯕ ꯃꯥꯟꯅ ꯁꯥꯔꯕ, ꯑꯁꯦꯡꯕꯗꯤ ꯅꯠꯇꯕ, ꯄꯨꯡꯃꯥꯟ ꯃꯥꯟꯕ, ꯑꯁꯦꯡꯕ ꯄꯨꯡꯃꯥꯟ ꯃꯥꯜꯂꯕꯗꯣ, ꯑꯗꯨꯕꯨꯅꯦꯕꯀꯣ꯫ ꯃꯊꯪꯗ ꯑꯃꯨꯛ ꯑꯦꯟꯇꯣꯅꯤꯝ ꯑꯃꯨꯛ ꯇꯧꯁꯤ ꯃꯌꯥꯝ ꯀꯣ꯫ ꯑꯦꯟꯇꯣꯅꯤꯝꯗ ꯑꯃ ꯌꯦꯡꯉꯁꯤꯀꯣ꯫ ꯑꯗꯨꯗꯤ ꯌꯦꯡꯉꯣ, ꯇꯣꯏꯅ ꯍꯪꯒꯟꯕ ꯑꯦꯟꯇꯣꯅꯤꯝꯅꯤ ꯍꯟꯗꯛ ꯇꯧꯗꯣꯏꯁꯤꯅ ꯑꯃꯨꯛꯀꯣ꯫ ꯃꯣꯁ ꯔꯤꯄꯤꯇꯦꯗ ꯑꯦꯟꯇꯣꯅꯤꯝ꯫ ꯑꯦꯟꯇꯣꯅꯤꯝꯗ ꯁꯤꯗ ꯑꯍꯥꯟꯕꯗ ꯂꯩꯁꯤ ꯀꯩꯅꯣ? ꯑꯦꯐ꯭ꯂꯤꯛꯁꯟ ꯍꯥꯏꯕꯅꯤ꯫ ꯑꯦꯐ꯭ꯂꯤꯛꯁꯟ ꯍꯥꯏꯕꯗꯤ ꯀꯩꯅꯣ? ꯑꯦꯐ꯭ꯂꯤꯛꯁꯟ ꯍꯥꯏꯕꯗꯤ ꯄꯨꯟꯁꯤꯗ ꯊꯦꯡꯅꯕ ꯑꯋꯥ ꯑꯅꯥ ꯀꯣ, ꯄꯨꯟꯁꯤꯗ ꯊꯦꯡꯅꯕ ꯑꯋꯥ ꯑꯅꯥ ꯅꯠꯇ꯭ꯔꯒ ꯃꯗꯨꯕꯨ ꯊꯣꯛꯍꯜꯂꯤꯕ ꯀꯔꯤꯒꯨꯝꯕ ꯁꯝꯊꯤꯡꯗꯣ, ꯃꯗꯨꯕꯨ ꯑꯦꯐ꯭ꯂꯤꯛꯁꯟ ꯀꯧꯋꯦꯕꯀꯣ꯫ ꯑꯗꯨꯅ ꯑꯦꯕꯁꯇ꯭ꯔꯦꯛ ꯅꯥꯎꯟ ꯉꯥꯛꯇꯅꯤ꯫ ꯄ꯭ꯂꯦꯖꯔ, ꯍꯔꯥꯎ ꯇꯌꯥꯝꯕ ꯀꯣ, ꯁꯤꯁꯨ ꯑꯦꯕꯁꯇ꯭ꯔꯦꯛ ꯅꯥꯎꯟꯅꯤ꯫ ꯄꯨꯟꯁꯤꯗ ꯊꯦꯡꯅꯕ ꯑꯋꯥ ꯑꯅꯥ ꯅꯠꯇ꯭ꯔꯒ ꯃꯗꯨ ꯊꯣꯛꯍꯜꯂꯤꯕ ꯀꯔꯤꯒꯨꯝꯕ ꯑꯃꯕꯨ ꯑꯩꯈꯣꯏꯅ ꯑꯦꯐ꯭ꯂꯤꯛꯁꯟ ꯀꯧꯏ, ꯄ꯭ꯂꯦꯖꯔ, ꯍꯔꯥꯎ ꯇꯌꯥꯝꯕ꯫ ꯏꯃꯥꯟꯁꯤꯄꯦꯁꯟ ꯍꯥꯏꯕꯗꯤ ꯀꯩꯅꯣ? ꯏꯃꯥꯟꯁꯤꯄꯦꯁꯟ ꯍꯥꯏꯕꯗꯤ ꯀꯅꯥꯒꯨꯝꯕ ꯑꯃꯕꯨ, ꯃꯤꯁꯛ ꯑꯃꯕꯨ ꯀꯩꯗꯧꯕ, ꯑꯩꯈꯣꯏꯒꯤ ꯃꯤꯅꯥꯏ ꯅꯥꯏꯊꯥꯡ ꯑꯣꯏꯍꯟꯕ ꯅꯠꯇ꯭ꯔꯒ ꯁꯃꯥꯖꯀꯤ ꯄꯣꯂꯤꯇꯤꯀꯦꯜꯂꯤ ꯑꯃꯁꯨꯡ ꯁꯣꯁꯤꯌꯦꯜꯂꯤ ꯀꯩꯗꯧꯕ, ꯃꯤꯈꯥ ꯄꯣꯜꯂꯒ ꯂꯩꯍꯟꯕꯁꯦ, ꯃꯁꯤ ꯃꯤꯈꯥ ꯄꯣꯜꯂ ꯂꯩꯔꯝꯕꯗꯣ ꯑꯗꯨꯗꯤ ꯀꯣꯛꯄꯤꯕ ꯍꯥꯏꯕꯅꯦ꯫ ꯃꯤꯅꯥꯏ ꯑꯣꯏꯔꯝꯃꯗꯤ ꯀꯣꯛꯄꯤꯕ ꯍꯥꯏꯒꯗꯧꯅꯤ ꯏꯃꯥꯟꯁꯤꯄꯦꯁꯟꯁꯦ꯫ ꯁꯤꯅ ꯕꯦꯟꯗꯦꯖ ꯅꯠꯇꯦ, ꯕꯣꯟꯗꯦꯖ ꯍꯥꯏꯒꯗꯕ꯫ ꯁ꯭ꯄꯦꯂꯤꯡ ꯁꯣꯏꯔꯦ꯫ ꯕꯣꯟꯗꯦꯖ ꯍꯥꯏꯕꯁꯤ ꯅꯥꯎꯟꯅꯤꯀꯣ ꯁꯦ꯫ ꯀꯅꯥꯒꯨꯝꯕ ꯃꯤꯅꯥꯏ ꯅꯥꯏꯊꯥꯡ ꯑꯣꯏꯔꯝꯕ ꯑꯗꯨꯗꯩ ꯀꯣꯛꯄꯤꯕꯗꯣ ꯀꯣ꯫ ꯑꯗ ꯑꯃꯦꯔꯤꯀꯥꯗ ꯑꯩꯈꯣꯏꯒꯤ ꯃꯤꯅꯥꯏ ꯊꯝꯕꯒꯤ ꯆꯠꯅꯕꯤ ꯂꯩꯗꯅ, ꯃꯗꯨ ꯀꯣꯛꯄꯤꯈꯤꯕꯗꯨ ꯏꯃꯥꯟꯁꯤꯄꯦꯁꯟ ꯀꯧꯋꯦꯕꯀꯣ꯫ ꯑꯗꯣ ꯕꯣꯟꯗꯦꯖ ꯍꯥꯏꯁꯤꯅ ꯑꯩꯈꯣꯏꯒꯤ ꯀꯅꯥꯒꯨꯝꯕ ꯑꯃ ꯀꯩꯗꯧꯕ, ꯑꯐꯥ ꯑꯐꯨꯟ ꯅꯥꯏꯔꯒ ꯂꯩꯕ, ꯃꯤꯟ ꯄ꯭ꯔꯤꯖꯅꯔ ꯑꯣꯏꯅꯒ ꯂꯩꯕꯁꯦ, ꯃꯁꯤ ꯕꯣꯟꯗꯦꯖꯇ ꯂꯩꯕ ꯀꯧꯋꯦꯀꯣ꯫ ꯀꯔꯇꯦꯜ, ꯀꯔꯇꯦꯜ ꯍꯥꯏꯕꯗꯤ ꯀꯔꯤꯒꯨꯝꯕ ꯑꯃ ꯃꯗꯨ ꯃꯥꯒꯤ ꯃꯇꯝꯗꯣ ꯇꯦꯟꯁꯤꯜꯍꯟꯕ ꯑꯣꯏꯕ, ꯇꯦꯟꯁꯤꯜꯍꯟꯕ ꯍꯥꯏꯕꯅꯤ꯫ ꯀꯔꯇꯦꯜ ꯍꯥꯏꯗꯤ ꯇꯦꯟꯁꯤꯜꯍꯟꯕ, ꯇꯦꯟꯁꯤꯜꯍꯟꯕ ꯀꯣ꯫ ꯁꯣꯔꯠ, ꯃꯇꯝ ꯁꯥꯡꯅ ꯑꯣꯏꯍꯟꯗꯕ, ꯃꯇꯝ ꯇꯦꯟꯁꯤꯜꯍꯟꯕ ꯍꯥꯏꯕꯅꯦꯕꯀꯣ꯫ ꯂꯦꯡꯊꯟ ꯍꯥꯏꯗꯤ ꯁꯥꯡꯗꯣꯛꯄ, ꯁꯥꯡꯍꯟꯕ, ꯃꯇꯝ ꯀꯨꯏꯅ ꯆꯠꯍꯟꯕ꯫ ꯑꯦꯂꯣꯡꯒꯦꯠ ꯍꯥꯏꯕꯗꯤ ꯁꯥꯡꯊꯍꯟꯕ, ꯑꯦꯛꯁꯇꯦꯟ ꯍꯥꯏꯕꯗꯤ ꯃꯇꯝꯗꯨ ꯁꯥꯡꯊꯍꯟꯕ, ꯄ꯭ꯔꯣꯂꯣꯡ ꯃꯈꯥ ꯁꯨꯝ ꯆꯠꯊꯔ ꯂꯩꯕꯗꯨꯅꯦꯕꯀꯣ꯫ ꯁꯤꯅ ꯀꯔꯇꯦꯜꯒꯤ ꯑꯣꯄꯣꯖꯤꯠ ꯑꯣꯏꯗꯣꯏꯕ꯫ ꯗꯦꯟꯁ ꯍꯥꯏꯕꯁꯤꯅ ꯀꯨꯡꯕ, ꯖꯪꯒꯜꯗ ꯍꯥꯏꯔꯒꯗꯤ ꯀꯨꯡꯕꯗꯨꯅꯤ ꯀꯣ, ꯑꯦꯗꯖꯦꯛꯇꯤꯞꯅꯤ꯫ ꯑꯗꯒꯤ ꯉꯁꯥꯏ ꯀꯔꯇꯦꯜ ꯍꯥꯏꯁꯤ ꯚꯔꯕ ꯑꯣꯏꯅ ꯁꯤꯖꯤꯟꯅꯗꯣꯏꯅꯤꯀꯣ꯫ ꯗꯦꯟꯁ ꯍꯥꯏꯗꯤ ꯀꯨꯡꯕ ꯍꯥꯏꯔꯦ, ꯑꯗꯨꯒ ꯃꯥꯒꯤꯗꯤ ꯀꯩꯅꯣꯅꯤ, ꯂꯟꯕ ꯍꯥꯏꯔꯅꯤ꯫ ꯁ꯭ꯄꯥꯔꯁ ꯍꯥꯏꯗꯤ ꯑꯩꯈꯣꯏꯅ ꯀꯔꯤꯒꯨꯝꯕ ꯌꯥꯝꯅ ꯆꯥꯎꯕ ꯖꯒꯥ ꯑꯃꯗ ꯈꯔ ꯂꯟꯅꯒ ꯂꯩꯔꯒꯁꯨ ꯌꯥꯝ ꯂꯟꯅꯒ ꯂꯩꯕ, ꯌꯨꯝ ꯇꯥꯔꯦ ꯈꯜꯂꯣ, ꯌꯨꯝꯁꯤ ꯂꯟꯅ ꯇꯥꯔꯦ, ꯌꯥꯝ ꯆꯥꯎꯕ ꯖꯒꯥꯗꯨꯗ ꯈꯔ ꯈꯔꯗ ꯇꯥꯔ ꯂꯩꯕꯁꯦ ꯑꯗꯨ ꯁ꯭ꯄꯥꯔꯁ ꯑꯣꯏꯕ ꯀꯧꯋꯦꯀꯣ꯫ ꯂꯟꯕ꯫ ꯂꯨꯖ ꯍꯥꯏꯗꯤ ꯀꯣꯝꯕ꯫ ꯁ꯭ꯄꯦꯁꯤꯌꯁ ꯍꯥꯏꯗꯤ ꯁ꯭ꯄꯦꯁ, ꯃꯐꯝ ꯍꯥꯏꯕꯅꯤ, ꯃꯐꯝꯗꯒꯤ ꯂꯥꯛꯄꯅꯤ꯫ ꯁ꯭ꯄꯦꯁꯤꯌꯁ ꯃꯐꯝ ꯃꯔꯥꯡ ꯀꯥꯏꯕ ꯍꯥꯏꯗꯣꯏꯅꯤ, ꯑꯦꯗꯖꯦꯛꯇꯤꯞꯅꯤꯀꯣ꯫ ꯃꯊꯪꯗ ꯂꯦꯝꯍꯧꯔꯤꯕ ꯈꯔ, ꯗꯦꯁꯄꯤꯌꯥꯔ ꯍꯥꯏꯕꯗꯤ ꯀꯩꯅꯣ? ꯑꯁꯥ ꯑꯝꯇ ꯂꯩꯇꯕ ꯍꯥꯏꯕꯅꯤ꯫ ꯗꯦꯁꯄꯤꯌꯥꯔ ꯍꯥꯏꯕꯗꯤ ꯅꯤꯡꯕ ꯀꯥꯏꯕ, ꯑꯁꯥ ꯑꯝꯇ ꯂꯩꯇꯕ, ꯑꯁꯥ ꯑꯝꯇ ꯂꯩꯇꯕ ꯍꯥꯏꯕꯅꯤ꯫ ꯑꯁꯥ ꯑꯃꯠꯇ ꯂꯩꯇꯕ, ꯍꯣꯞ ꯑꯃꯠꯇ ꯂꯩꯇꯕ ꯍꯥꯏꯕꯅꯦꯕꯀꯣ꯫ ꯍꯣꯞ ꯑꯃꯠꯇ ꯂꯩꯇꯕ ꯐꯤꯕꯝꯗꯨꯅꯦꯕꯀꯣ꯫ ꯑꯗꯨꯅ ꯍꯣꯞ ꯍꯥꯏꯗꯤ ꯑꯁꯥ ꯂꯩꯕ, ꯑꯗꯒꯤ ꯏꯟꯀꯔꯦꯖꯃꯦꯟ ꯍꯥꯏꯕꯗꯤ ꯄꯨꯛꯅꯤꯡ ꯊꯧꯅꯥ ꯀꯣ, ꯑꯩꯈꯣꯏꯅ ꯄꯨꯛꯅꯤꯡ ꯊꯧꯅꯥ ꯑꯣꯏꯕ ꯍꯥꯏꯕꯅꯦꯕꯀꯣ꯫ ꯏꯟꯀꯔꯦꯖꯃꯦꯟ ꯍꯥꯏꯕꯗꯤ ꯄꯨꯛꯅꯤꯡ ꯊꯧꯅꯥ ꯄꯤꯕ ꯌꯥꯕ ꯀꯔꯤꯒꯨꯝꯕ ꯋꯥꯍꯩ ꯋꯥꯇꯥꯁꯤꯡꯗꯨꯅꯤ ꯏꯟꯀꯔꯦꯖꯃꯦꯟ ꯍꯥꯏꯕꯁꯤꯀꯣ꯫ ꯗꯤꯇꯦꯁ ꯍꯥꯏꯗꯤ ꯀꯅꯥꯒꯨꯝꯕ ꯑꯃ ꯌꯥꯝ ꯇꯨꯀꯠꯆꯕ, ꯄꯥꯝꯗꯕ, ꯍꯦꯠ ꯑꯣꯏꯕ, ꯗꯤꯁꯂꯥꯏꯛ ꯑꯣꯏꯕꯗꯨꯅꯤ, ꯄꯥꯝꯗꯕꯗꯨꯅꯦꯕꯀꯣ꯫ ꯑꯗꯨ ꯚꯔꯕꯅꯤ ꯃꯥꯏꯗꯤ꯫ ꯑꯗꯨꯗꯤ ꯂꯥꯏꯛ ꯄꯥꯝꯕ, ꯑꯦꯗꯣꯔ ꯍꯥꯏꯕꯗꯤ ꯀꯅꯥꯒꯨꯝꯕ ꯑꯃ ꯌꯥꯝ ꯂꯨꯅ ꯅꯨꯡꯁꯤꯅ ꯆꯥꯟꯅ ꯇꯧꯕꯁꯤ, ꯄꯥꯝꯅ ꯇꯧꯕꯁꯤ, ꯂꯞ ꯅꯨꯡꯁꯤꯕ, ꯗꯤꯖꯥꯌꯔ ꯍꯥꯏꯗꯤ ꯑꯅꯤꯡꯕ ꯑꯄꯥꯝꯕ ꯂꯩꯕꯗꯨꯅꯦꯕꯀꯣ꯫ ꯑꯗꯒꯤ ꯗꯤꯐꯤꯗꯦꯟ ꯍꯥꯏꯕꯗꯤ ꯀꯩꯗꯧꯕ? ꯀꯟꯐꯤꯗꯦꯟꯁ ꯂꯩꯇꯕ, ꯁꯦꯜꯐ ꯀꯟꯐꯤꯗꯦꯟꯁ ꯂꯩꯇꯕ, ꯊꯥꯖꯕ ꯋꯥꯠꯆꯕꯗꯣ, ꯀꯟꯐꯤꯗꯦꯟ ꯍꯥꯏꯕꯗꯤ ꯊꯥꯖꯕ ꯂꯩꯖꯕ, ꯕꯤꯂꯤꯞ ꯇꯧꯕꯗꯣ꯫ ꯑꯦꯒ꯭ꯔꯦꯁꯤꯞ ꯍꯥꯏꯕꯁꯤ ꯃꯤꯅꯤꯡ ꯑꯅꯤ ꯁꯨꯏ꯫ ꯐꯠꯇꯕꯒꯤꯗ ꯍꯥꯏꯔꯒꯅ ꯃꯤꯒ ꯌꯥꯝꯅ ꯃꯔꯤ ꯃꯔꯥꯡ ꯊꯥꯡꯒꯟꯕ, ꯃꯤꯒꯤ ꯃꯔꯤ ꯌꯥꯝ ꯌꯦꯠꯅꯒꯟꯕ ꯀꯣ, ꯑꯁꯤꯒꯨꯝꯕꯁꯦ ꯑꯦꯒ꯭ꯔꯦꯁꯤꯞ ꯑꯣꯏꯕ ꯀꯧꯏ꯫ ꯑꯗꯨꯒ ꯑꯇꯣꯞꯄ ꯑꯦꯒ꯭ꯔꯦꯁꯤꯞ ꯑꯣꯏꯕꯁꯤꯅ ꯀꯩꯗꯧꯔꯦ? ꯑꯩꯈꯣꯏꯒꯤ ꯀꯔꯤꯒꯨꯝꯕ ꯑꯃ ꯃꯥꯏ ꯄꯥꯛꯅꯕꯒꯤꯗꯃꯛꯇ ꯌꯪ ꯌꯪ ꯏꯅꯔꯖꯦꯇꯤꯛ ꯑꯣꯏꯅ, ꯊꯧꯅꯥ ꯐꯅ, ꯑꯩꯈꯣꯏꯒꯤ ꯌꯥꯝ ꯀꯟꯅ ꯍꯣꯠꯅꯈꯠꯄꯗꯣ, ꯍꯣꯠꯅꯔꯛꯄ, ꯍꯣꯠꯅꯕ ꯍꯧꯕ, ꯍꯣꯠꯅꯕꯒꯤ ꯊꯕꯛꯇꯨꯅꯦꯕ ꯑꯦꯒ꯭ꯔꯦꯁꯤꯞ ꯑꯣꯏꯕ ꯍꯥꯏꯁꯤꯀꯣ꯫ ꯃꯊꯪꯗ ꯁ꯭ꯄꯦꯂꯤꯡꯒꯤꯗ ꯌꯦꯡꯉꯣ, ꯃꯥ ꯍꯥꯏꯁꯤ ꯀꯩꯅꯣ? ꯀꯔꯦꯛꯂꯤ ꯁ꯭ꯄꯦꯜ ꯋꯥꯔꯗ ꯊꯤꯌꯨꯏ, ꯑꯆꯨꯝꯕ ꯊꯤꯌꯨꯏ꯫ ꯁꯤꯗ ꯅꯝꯕꯔ Dꯗ ꯕꯤꯖꯤꯅꯦꯁꯁꯤ ꯆꯨꯝꯃꯦ꯫ ꯀꯩꯗ ꯂꯥꯜꯂꯝꯕꯅꯣ? ꯗꯕꯜ S ꯏꯕꯒꯤ ꯂꯥꯟꯕꯅꯤ꯫ ꯁꯤ ꯗꯕꯜ S ꯏꯕꯒꯤ ꯂꯥꯟꯕꯅꯤ꯫ ꯁꯤꯗ BI ꯍꯦꯟꯖꯤꯟꯕꯒꯤ ꯂꯥꯟꯕꯅꯤ꯫ ꯁꯤꯗ ꯕꯤꯖꯤꯅꯦꯁ ꯁꯨꯃꯥꯏꯅ ꯏꯒꯗꯕ꯫ ꯅꯥꯎꯟꯅꯤꯀꯣ ꯃꯥꯁꯦ꯫ ꯂꯂꯣꯟ ꯏꯇꯤꯛ ꯍꯥꯏꯅꯕꯗꯣ ꯑꯩꯈꯣꯏꯅ ꯂꯂꯣꯟ ꯏꯇꯤꯛ ꯍꯥꯏꯅꯕ꯫ ꯁꯤꯅ ꯀꯔꯦꯛꯂꯤ ꯁ꯭ꯄꯦꯜ ꯋꯥꯔꯗ ꯁꯤꯒꯤꯁꯨꯀꯣ꯫ ꯃꯊꯪꯗ ꯁꯤꯗꯅ ꯔꯤꯁꯤꯞ ꯕꯅꯥꯟꯗ S ꯍꯦꯟꯖꯤꯜꯂꯦ ꯁꯤꯗ꯫ ꯁꯤꯗ E ꯌꯥꯎꯗ꯭ꯔꯦꯀꯣ꯫ ꯁꯤꯗꯩꯁꯤꯅ ꯀꯩꯗꯧꯔꯦ? ꯆꯨꯝꯃꯦ, RECEIPT꯫ ꯁꯤꯅ ꯔꯤꯁꯤꯞ ꯍꯥꯏꯔꯦꯀꯣ꯫ ꯑꯗꯣ ꯅꯪꯅ ꯆꯦꯛꯁꯤꯟꯒꯗꯕꯗꯤ ꯃꯣꯏꯅ ꯁꯨꯃꯥꯏꯅ ꯏꯔꯝꯕꯁꯨ ꯌꯥꯏꯀꯣ, CIEPT, Iꯅ ꯍꯥꯜꯂꯝꯕꯁꯨ ꯌꯥꯏꯀꯣ, ꯑꯗꯨ ꯑꯗꯨꯝ ꯂꯥꯟꯗꯣꯏꯅꯤ꯫ ꯆꯦꯛꯁꯤꯟꯒꯗꯕ꯫ ꯔꯤꯁꯤꯞ ꯍꯥꯏꯕꯗꯤ ꯀꯔꯤꯒꯨꯝꯕ ꯑꯃ ꯑꯩꯈꯣꯏꯅ ꯅꯥꯎꯟꯅꯤꯀꯣ, ꯀꯔꯤꯒꯨꯝꯕ ꯑꯃ ꯑꯩꯈꯣꯏꯅ, ꯃꯤꯅ ꯄꯩꯁꯥ ꯄꯤꯔꯝꯃꯦ, ꯄꯩꯁꯥ ꯄꯤꯈꯤꯕꯒꯤ ꯆꯦꯅꯤꯡ ꯑꯃ ꯄꯤ, ꯄꯣꯠ ꯂꯩꯔꯁꯨ ꯃꯗꯨꯒꯤ ꯔꯤꯁꯤꯞ ꯄꯤꯔꯤꯗꯅ꯫ ꯀꯩꯅꯣ ꯍꯥꯏꯕꯗ ꯀꯔꯤꯒꯨꯝꯕ ꯐꯪꯉꯦ ꯍꯥꯏꯕꯒꯤ ꯆꯦꯅꯤꯡꯅꯦꯕꯀꯣ꯫ ꯃꯊꯪꯗ ꯁ꯭ꯄꯦꯂꯤꯡ ꯃꯣꯁ ꯔꯤꯄꯤꯇꯦꯠ ꯀꯣ, ꯁ꯭ꯄꯦꯂꯤꯡꯒꯤꯁꯤ ꯀꯩꯅꯣ? ꯑꯦꯗꯖꯦꯛꯇꯤꯞꯅꯤ ꯁꯤ꯫ ꯁ꯭ꯄꯦꯂꯤꯡꯁꯨ, ꯁ꯭ꯄꯦꯂꯤꯡ ꯂꯔꯟ ꯇꯧꯕꯗ ꯑꯩꯈꯣꯏ ꯃꯤꯅꯤꯡꯁꯨ ꯈꯪꯅ ꯇꯧꯔꯣ꯫ ꯕ꯭ꯔꯤꯂꯤꯌꯟ ꯑꯣꯏꯕ, ꯕ꯭ꯔꯤꯂꯤꯌꯟ ꯍꯥꯏꯕꯗꯤ ꯚꯦꯔꯤ ꯁ꯭ꯀꯤꯜꯐꯨꯜ ꯑꯣꯏꯕꯗꯣ, ꯌꯥꯝꯅ ꯁꯤꯡꯕ, ꯍꯩꯁꯤꯡꯕ, ꯚꯦꯔꯤ ꯁ꯭ꯀꯤꯜꯐꯨꯜ ꯑꯣꯏꯕ꯫ ꯁꯤ ꯑꯉꯥꯡꯁꯦ ꯌꯥꯝ ꯕ꯭ꯔꯤꯂꯤꯌꯟ ꯑꯣꯏ ꯍꯥꯏꯗꯤ ꯃꯌꯥꯝꯗꯒꯤ ꯊꯣꯏꯗꯣꯛ ꯍꯦꯟꯗꯣꯛꯅ ꯍꯩꯁꯤꯡꯕꯗꯨꯅꯦꯕꯀꯣ꯫ ꯊꯣꯏꯗꯣꯛ ꯍꯦꯟꯗꯣꯛꯅ ꯍꯩꯁꯤꯡꯕ ꯍꯥꯏꯇꯥꯔꯦ꯫ ꯊꯣꯏꯗꯣꯛ ꯍꯦꯟꯗꯣꯛꯅ ꯍꯩꯁꯤꯡꯕ, ꯍꯦꯟꯗꯣꯛꯅ ꯍꯩꯁꯤꯡꯕ ꯍꯥꯏꯇꯥꯔꯦ꯫ ꯊꯣꯏꯗꯣꯛ ꯍꯦꯟꯗꯣꯛꯅ ꯍꯩꯁꯤꯡꯕꯗꯨꯅꯦꯕꯀꯣ꯫ ꯍꯩꯁꯤꯡꯕꯗꯨ ꯕ꯭ꯔꯤꯂꯤꯌꯟ ꯑꯣꯏꯕ ꯍꯥꯏꯗꯣꯏꯅꯤ꯫ ꯔꯤꯀꯨꯄꯔꯦꯠ ꯍꯥꯏꯕꯗꯤ ꯅꯥꯔꯨꯕꯗꯒꯤ ꯐꯔꯛꯄ, ꯔꯤꯀꯣꯚꯔ ꯇꯧꯔꯛꯄꯗꯣ, ꯔꯤꯀꯣꯚꯔ ꯀꯣ꯫ ꯑꯗꯒꯤ ꯀꯟꯚꯥꯂꯦꯁꯟ ꯍꯥꯏꯅ ꯑꯃ ꯌꯥꯎꯈ꯭ꯔꯕꯅꯤ꯫ ꯀꯟꯚꯥꯂꯦꯁꯟ ꯍꯥꯏꯁꯤꯅ ꯀꯩꯅꯣ? ꯀꯅꯥꯒꯨꯝꯕ ꯅꯥꯔꯨꯕꯗꯒꯤ ꯐꯔꯛꯄ ꯃꯤꯁꯛꯇꯨ, ꯁꯤꯅ ꯅꯥꯎꯟ ꯑꯣꯏꯗꯣꯏꯕ ꯑꯃꯨꯛ꯫ ꯔꯤꯟꯁꯇꯦꯠ ꯍꯥꯏꯕꯅꯤ, ꯁꯤꯅ ꯚꯥꯔꯕꯅꯤ꯫ ꯔꯤꯟꯁꯇꯦꯠ ꯍꯥꯏꯕꯗꯤ ꯀꯩꯅꯣ? ꯔꯤꯁꯇꯣꯔ ꯍꯥꯏꯅꯤꯀꯣ꯫ ꯀꯔꯤꯒꯨꯝꯕ ꯀꯅꯥꯒꯨꯝꯕ ꯑꯃꯒꯤ ꯐꯝ ꯇꯥꯔꯨꯕ, ꯃꯥꯒꯤ ꯄꯣꯖꯤꯁꯟ ꯃꯥꯡꯉꯨꯕ ꯍꯥꯟꯅ ꯄꯥꯏꯔꯝꯕ ꯐꯝ ꯇꯠꯂꯨꯕꯗꯣ ꯑꯃꯨꯛ ꯍꯟꯖꯤꯜꯂꯛ ꯇꯥꯔꯗꯤ ꯔꯤꯏꯟꯁꯇꯦꯠ ꯇꯧꯕ ꯍꯥꯏꯗꯣꯏꯅꯤ꯫ ꯁꯤꯖ ꯍꯥꯏꯁꯤꯁꯨ ꯚꯥꯔꯕꯅꯤ, ꯀꯩꯅꯣ, ꯅꯪꯒꯤ ꯍꯦꯟꯁꯤꯅ ꯇꯥꯞ ꯂꯥꯎꯅ ꯐꯥꯕꯗꯣ꯫ ꯅꯪꯅ ꯗ꯭ꯔꯒ ꯀꯦꯖꯤ 10 ꯁꯤꯖ ꯇꯧꯔꯦ ꯍꯥꯏꯗꯤ ꯃꯗꯨ ꯐꯥꯔꯦ, ꯅꯪ ꯅꯈꯨꯠ ꯌꯧꯔꯦ ꯍꯥꯏꯅꯤꯀꯣ꯫ ꯕꯤꯁꯤꯁ ꯍꯥꯏꯗꯤ ꯀꯩꯅꯣ? ꯁꯤꯐꯥꯏꯁꯤꯡꯅ, ꯁꯣꯜꯖꯔꯁꯤꯡꯅ ꯕꯤꯜꯗꯤꯡꯒꯨꯝꯕꯁꯤ ꯀꯣꯏꯁꯤꯜꯂꯒ ꯃꯗꯨꯗ ꯂꯩꯕ ꯃꯤꯁꯤꯡꯗꯣ ꯁꯔꯦꯟꯗꯔ ꯇꯧꯗ꯭ꯔꯤꯐꯥꯎ ꯔꯥꯎꯟ ꯀꯣꯏꯁꯤꯜꯂꯒ ꯊꯝꯕ ꯁꯤ ꯊꯕꯛꯁꯤ ꯕꯤꯁꯤꯁ ꯀꯧꯏꯀꯣ꯫ ꯁꯨꯃꯥꯏꯅ ꯇꯧꯗꯅ ꯁꯤꯅꯤ꯫ ꯑꯩ ꯃꯤꯅꯤꯠ ꯀꯌꯥ ꯆꯪꯉꯦ ꯉꯁꯤꯒꯤꯁꯦ? 25 ꯃꯤꯅꯤꯠꯁꯇ ꯁꯤꯒꯤ ꯚꯣꯀꯦꯕꯨꯂꯔꯤ ꯗꯦ 7ꯒꯤ ꯌꯥꯝꯃꯝꯒꯅꯤꯀꯣ꯫ ꯁꯤꯗꯩꯁꯤꯗ ꯃꯌꯥꯝ ꯂꯩꯔꯦ, ꯐꯥꯏꯚ ꯑꯃ ꯂꯩꯈ꯭ꯔꯦ ꯀꯣ, ꯑꯗꯩ ꯑꯅꯤ ꯑꯃ ꯇꯔꯦꯠ ꯂꯩꯔꯦ꯫ ꯑꯗꯒꯤ ꯑꯦꯟꯇꯣꯅꯤꯝꯒꯤꯗ ꯁꯤꯗ ꯇꯔꯦꯠ ꯑꯃ ꯂꯩꯗꯣꯏꯅꯤ ꯀꯣ꯫ ꯑꯗꯒꯤ ꯁꯤꯅꯣꯅꯤꯝꯒꯤꯗꯁꯨ ꯇꯔꯦꯠ ꯑꯃ ꯂꯩꯔꯦ꯫ ꯑꯗꯨ ꯇꯔꯦꯠ ꯃꯉꯥ 35 ꯅꯠꯇ꯭ꯔꯥ? ꯑꯗꯩ ꯃꯥꯒꯤ ꯁꯤꯅꯣꯅꯤꯝꯒꯤꯗꯤ ꯃꯥꯟꯅꯕ ꯃꯌꯥꯝ ꯑꯃ, ꯑꯣꯞꯁꯟ ꯃꯌꯥꯝ ꯑꯃ ꯂꯩꯗꯅ, ꯑꯩ ꯃꯥꯟꯅꯕ, ꯋꯥꯔꯗ ꯑꯃꯒꯤ ꯃꯥꯟꯅꯕ ꯃꯌꯥꯝ ꯄꯤꯔꯤꯗꯅ, ꯔꯤꯂꯤꯁ ꯍꯥꯏꯔꯒꯁꯨ ꯏꯟꯖꯣꯏ, ꯗꯤꯂꯥꯏꯠ, ꯄ꯭ꯂꯦꯖꯔ ꯃꯌꯥꯝ ꯂꯩꯔꯤꯁꯦ, ꯁꯤ ꯈꯪꯖꯤꯜꯂꯣꯕ꯫ ꯑꯗꯨꯒ CGL 2000, CGL, SSC CGL 2021ꯗꯁꯨ ꯍꯪꯈ꯭ꯔꯕꯅꯦ ꯀꯩꯅꯣꯁꯦ꯫ ꯁꯤꯒꯤ ꯃꯦꯒꯅꯤꯐꯤꯁꯦꯟꯁꯦ ꯑꯩꯈꯣꯏꯅ ꯁꯤꯗ ꯃꯥꯅ ꯍꯪꯉꯤꯁꯦ ꯁꯤꯅꯣꯅꯤꯝꯗꯅ ꯃꯦꯒꯅꯤꯐꯤꯁꯦꯟꯁꯦ, ꯑꯦꯟꯇꯣꯅꯤꯝꯗꯁꯨ ꯍꯪꯉꯤ, ꯑꯦꯟꯇꯣꯅꯤꯝꯗꯅ ꯃꯣꯗꯦꯁ ꯈꯔ ꯍꯥꯏꯗꯣꯏꯕ꯫ ꯃꯣꯗꯦꯁ ꯍꯥꯏꯕꯁꯤ ꯃꯤꯅꯤꯡ ꯑꯦꯖꯦꯛꯇꯤꯞꯅꯤꯀꯣ, ꯑꯇꯣꯞꯄ ꯑꯃꯁꯨ ꯂꯩ꯫ ꯃꯣꯗꯦꯁ ꯍꯥꯏꯁꯤ ꯃꯦꯒꯅꯤꯐꯤꯁꯦꯟꯒ ꯃꯥꯟꯅꯔꯤꯕ ꯃꯥꯒꯤ ꯑꯣꯄꯣꯖꯤꯠ ꯑꯣꯏꯔꯤꯕ ꯃꯤꯅꯤꯡꯁꯤ ꯀꯩꯅꯣ? ꯃꯣꯗꯦꯁꯀꯤ ꯃꯤꯅꯤꯡ ꯑꯃꯁꯨ ꯂꯩꯌꯦꯕ, ꯀꯩꯅꯣꯅ ꯑꯩꯈꯣꯏꯒꯤ ꯃꯤꯗ ꯍꯥꯏꯔꯒ ꯅꯄꯟ ꯏꯇꯧ ꯇꯧꯗꯕ, ꯃꯥꯁꯤ ꯃꯇꯤꯛ ꯌꯥꯝ ꯆꯥꯔ ꯄꯩꯁꯥ ꯌꯥꯝ ꯄꯥꯏꯖꯔꯒꯁꯨ ꯃꯤꯉꯣꯟꯗ ꯎꯠꯊꯣꯛꯇꯅ ꯃꯥꯒꯤ ꯇꯧꯕ ꯉꯝꯕꯁꯤꯡꯗꯨ ꯎꯠꯊꯣꯛꯇꯅ ꯂꯩꯕꯗꯨꯁꯨ ꯃꯣꯗꯦꯁ ꯑꯣꯏꯕ ꯍꯥꯏ꯫ ꯃꯇꯥꯡꯁꯤꯗꯗꯤ ꯃꯣꯗꯦꯁ ꯍꯥꯏꯁꯤ ꯀꯩꯅꯣ? ꯌꯥꯝꯅ ꯀꯩꯗꯧꯕ, not impressive, large or important ꯑꯣꯏꯕ ꯍꯥꯏꯗꯣꯏꯅꯦꯕ ꯁꯤꯗꯀꯣ꯫ ꯁꯤꯗ ꯅꯣꯠ ꯇꯞꯁꯤꯜꯂꯒ ꯃꯣꯗꯦꯁꯀꯤ ꯃꯤꯅꯤꯡꯗꯤ ꯁꯤꯗ ꯉꯁꯥꯏ ꯒ꯭ꯔꯥꯟꯗ ꯑꯩꯈꯣꯏꯅ ꯍꯥꯏꯔꯤꯕ ꯏꯝꯄ꯭ꯔꯦꯁꯤꯞ ꯑꯣꯏꯕ, ꯌꯥꯝ ꯏꯝꯄꯣꯔꯇꯦꯟ ꯑꯣꯏꯕ ꯍꯥꯏꯁꯦ, ꯁꯤꯗꯩꯁꯤꯗ ꯅꯣꯠ ꯏꯝꯄꯣꯔꯇꯦꯟ, ꯅꯣꯠ ꯏꯝꯄ꯭ꯔꯦꯁꯤꯞ ꯍꯥꯏꯕ ꯍꯥꯏꯗꯣꯏꯅꯦ ꯃꯥꯏ ꯃꯤꯅꯤꯡꯁꯦꯀꯣ, ꯃꯣꯗꯦꯁꯀꯤ ꯃꯤꯅꯤꯡꯁꯦ ꯀꯣ, ꯅꯣꯠ ꯏꯝꯄꯣꯔꯇꯦꯟ ꯑꯦꯟ ꯂꯥꯔꯖ ꯑꯣꯏꯕ ꯍꯥꯏꯗꯣꯏꯅꯦꯕ꯫ ꯑꯗꯣ ꯁꯨꯃꯥꯏꯅ ꯃꯦꯒꯅꯤꯐꯤꯁꯦꯟꯒꯤ ꯑꯣꯄꯣꯖꯤꯠ ꯑꯣꯏꯅ ꯍꯪꯉꯦꯕ ꯁꯤ꯫ ꯁꯤꯅꯣꯅꯤꯝꯗ ꯍꯪꯕꯗꯣ ꯀꯩꯒꯨꯝꯕꯅ ꯑꯦꯟꯇꯣꯅꯤꯝꯗ ꯍꯪꯉꯦ ꯍꯥꯏꯕꯅꯤ꯫ ꯁꯨꯃꯥꯏꯅ ꯇꯧꯗꯅ ꯚꯣꯀꯦꯕꯨꯂꯔꯤꯁꯦ ꯀꯩꯗꯧꯔꯦ? ꯑꯩꯈꯣꯏꯅ ꯅꯣꯡꯃꯗ ꯊꯦꯡꯅꯔꯦ꯫ ꯑꯩꯅ ꯗꯦ 1, ꯗꯦ 2, ꯗꯦ 3 ꯍꯥꯏꯁꯦ ꯊꯦꯡꯅꯔꯤꯁꯤ ꯌꯥꯝꯃꯦꯕ꯫ ꯑꯗꯣ ꯌꯥꯝ ꯅꯨꯡꯉꯥꯏꯕ ꯑꯃꯅ, ꯑꯩ ꯗꯦ 6 ꯐꯥꯎꯕ ꯑꯩ ꯇꯥꯛꯈ꯭ꯔꯦꯕ ꯑꯩꯒꯤ ꯁꯥꯇ꯭ꯔꯁꯤꯡꯗ, ꯑꯗꯨꯒ CPO ꯊꯥꯕ ꯆꯠꯄ ꯌꯥꯎꯔꯤ ꯍꯟꯗꯛꯁꯤꯀꯣ꯫ ꯑꯗꯣ ꯁꯤꯐꯥꯎꯁꯤꯗ ꯀꯣꯏꯁꯟ ꯃꯔꯤ ꯃꯉꯥꯃꯨꯛ ꯆꯥꯟꯅꯔꯦ ꯍꯥꯏꯅ ꯑꯗꯨꯝ ꯍꯥꯏꯕꯁꯨ ꯌꯥꯎꯕꯤꯔꯛꯑꯦ꯫ ꯑꯗꯣ ꯗꯦ 31 ꯐꯥꯎ ꯄꯥꯔꯗꯤ ꯀꯌꯥꯝ ꯆꯥꯟꯅꯔꯅꯤ? ꯀ꯭ꯔꯦꯗꯤꯠꯇꯤ ꯕ꯭ꯂꯦꯛ ꯕꯨꯛꯇ ꯂꯩꯀꯣ, ꯕ꯭ꯂꯦꯛ ꯕꯨꯛ ꯐꯣꯡꯉꯤꯕ ꯃꯤꯁꯦ ꯑꯗꯨꯝ ꯑꯩꯈꯣꯏ ꯊꯥꯒꯠꯀꯗꯧꯅꯤ꯫ ꯑꯗꯣ ꯕ꯭ꯂꯦꯛ ꯕꯨꯛꯇ ꯂꯩꯔꯤꯁꯤꯅ ꯏꯪꯂꯤꯁꯇꯒꯤ ꯏꯪꯂꯤꯁꯇ ꯄꯥꯕꯅꯤ, ꯃꯤꯒꯤꯗꯤ ꯍꯤꯟꯗꯤ ꯂꯣꯟꯗꯁꯨ ꯑꯔꯊ ꯍꯟꯗꯣꯛꯏꯀꯣ꯫ ꯑꯩꯈꯣꯏꯒꯤꯗꯤ ꯃꯅꯤꯄꯨꯔꯤ ꯂꯣꯟꯁꯤꯗ ꯑꯔꯊ ꯍꯟꯗꯣꯛꯄꯁꯤ ꯂꯩꯇꯕꯅꯤꯅ, ꯑꯩ ꯃꯦꯊꯃꯦꯇꯤꯛꯁꯀꯤ ꯑꯣꯖꯥꯅꯤ, ꯑꯩ ꯆꯍꯤ 7 ꯂꯣꯝ ꯁꯨꯔꯦ ꯀꯝꯄꯤꯇꯤꯇꯤꯚ ꯑꯦꯛꯖꯥꯝ ꯇꯥꯛꯏꯁꯦ꯫ ꯑꯩ ꯀꯣꯆꯤꯡ ꯑꯃꯁꯨ MU ꯃꯦꯟ ꯒꯦꯠꯀꯤ ꯈꯤꯇꯪ ꯍꯥꯏꯊꯔꯒ ꯑꯩꯈꯣꯏꯒꯤ ꯁ꯭ꯇꯦꯟꯗꯔꯗ ꯄꯥꯔꯇꯤ ꯁ꯭ꯀꯨꯜꯗꯤ ꯌꯧꯗ꯭ꯔꯤꯉꯩꯁꯤꯗ Noble Institute of Competitive Exams, NICE coaching ꯁꯦꯟꯇꯔꯁꯤꯗ ꯑꯩ ꯑꯣꯖꯥ ꯑꯣꯏꯅ, ꯑꯩꯗꯤ ꯀꯣꯆꯤꯡꯁꯤꯒꯤ ꯐꯥꯎꯟꯗꯔ ꯑꯣꯏꯅ ꯑꯩ ꯑꯗꯨꯝ ꯊꯕꯛ ꯇꯧꯔꯛꯏ꯫ ꯑꯥꯔꯃꯤ ꯀꯔꯅꯦꯜ ꯑꯃꯅꯦ꯫ ꯑꯩꯈꯣꯏ ꯇꯧꯔꯒ ꯆꯍꯤ 7 ꯂꯣꯝꯁꯤꯗ ꯑꯩꯈꯣꯏ ꯁꯥꯇ꯭ꯔ 80 ꯄ꯭ꯂꯁ, 90 ꯃꯌꯥꯗꯤ ꯁꯨꯔꯦ꯫ ꯍꯟꯗꯛ SSC GD ꯊꯥꯈꯤꯕ ꯁꯥꯇ꯭ꯔ 100ꯃꯨꯛ ꯍꯦꯟꯅ ꯊꯥꯈꯤ꯫ ꯑꯗꯨꯗꯤ 50ꯃꯨꯛ ꯑꯩꯈꯣꯏ ꯈꯜꯂꯛꯀꯅꯤꯁꯨ ꯑꯁꯥ ꯇꯧꯔꯤ꯫ ꯍꯟꯗꯛ ꯐꯖꯒꯅꯤ ꯃꯌꯥꯝꯗꯒꯤ ꯍꯦꯟꯅ꯫ ꯃꯃꯥꯡ ꯑꯩꯁꯨ ꯑꯅꯥ ꯑꯌꯦꯛ ꯑꯗꯒꯤ ꯀꯛꯆꯤꯡ ꯈꯨꯅꯧ ꯑꯩꯒꯤ ꯌꯨꯝꯗꯁꯨ ꯑꯦꯀꯥꯗꯃꯤ ꯑꯃ ꯂꯤꯡꯈꯠꯄ ꯍꯦꯛ ꯍꯧꯔꯨꯔꯦ꯫ ꯍꯟꯗꯛ ꯀꯨꯀꯤ ꯏꯔꯥꯡꯁꯤꯗꯩꯁꯤꯗ ꯃꯗꯨ ꯁꯣꯛꯇꯅ ꯇꯧꯈꯤꯗ꯭ꯔꯦ꯫ ꯑꯗꯨꯗꯁꯨ ꯑꯩ ꯀꯣꯏꯆꯦꯟ ꯆꯦꯟꯗꯅ ꯑꯇꯣꯞꯄ ꯂꯥꯏꯟꯗꯁꯨ ꯈꯔ ꯆꯠꯂꯨꯕꯒꯤ ꯑꯩꯅ ꯀꯟꯅ ꯐꯣꯀꯁ ꯇꯧꯈꯤꯗꯕꯗꯣ ꯍꯧꯖꯤꯛꯇꯤ ꯌꯥꯝ ꯀꯟꯅ ꯇꯧꯔ ꯇꯥꯔꯃꯤꯅꯅꯦ, SSC GDꯗꯁꯨ ꯑꯦꯆꯤꯞꯃꯦꯟ ꯍꯟꯗꯛ ꯌꯥꯝ ꯐꯖꯔꯛꯀꯗꯧꯁꯨ ꯂꯩꯔꯤꯕꯀꯣ꯫ ꯁꯨꯃꯥꯏꯅ ꯇꯧꯗꯅ ꯑꯩꯁꯦ ꯀꯣꯆꯤꯡ ꯑꯃ ꯃꯦꯊꯃꯦꯇꯤꯛꯁꯀꯤ ꯑꯣꯖꯥ ꯑꯣꯏꯅ ꯄꯨꯔꯛꯄꯁꯦ ꯀꯨꯏꯔꯕꯅꯤ꯫ ꯑꯗꯣ ꯍꯧꯖꯤꯛꯁꯨ ꯑꯩꯒꯤ ꯃꯦꯊꯃꯦꯇꯤꯛꯁꯀꯤ ꯁꯤꯗ ꯐꯥꯎꯟꯗꯦꯁꯟ ꯀꯣꯔꯁ ꯃꯌꯥꯝ ꯇꯧꯔꯤ, CGL ꯂꯦꯚꯦꯜꯒꯤ ꯑꯣꯐꯤꯁꯥꯔꯒꯤꯀꯣ, ꯃꯆꯥ GD ꯂꯦꯚꯦꯜꯒꯤꯁꯨ ꯃꯌꯥꯝ ꯇꯧꯔꯤ꯫ SSC GDꯒꯤꯗꯤ ꯑꯩ ꯂꯥꯏꯔꯤꯛ ꯐꯥꯎ ꯐꯣꯡꯉꯦ ꯍꯥꯏꯇꯥꯔꯦꯅꯦꯀꯣ, ꯃꯦꯊꯃꯦꯇꯤꯛꯁꯀꯤꯁꯦ꯫ ꯑꯩꯅ ꯍꯣꯠꯅꯖꯕꯒꯤ ꯆꯥꯡꯁꯦ ꯑꯗꯨꯃꯥꯏꯅ ꯇꯧꯋꯦ꯫ ꯑꯗꯨ ꯃꯦꯊꯃꯦꯇꯤꯛꯁꯇ ꯌꯥꯝ ꯊꯋꯥꯏ ꯌꯥꯎꯕ ꯑꯣꯖꯥꯅꯤ꯫ ꯑꯗꯨꯕꯨ ꯏꯪꯂꯤꯁꯁꯤꯁꯨ ꯑꯩꯅ ꯉꯁꯥꯏ ꯑꯩꯈꯣꯏꯅ ꯑꯦꯛꯖꯥꯝ ꯊꯥꯔꯛꯈꯤꯕ ꯃꯇꯝꯗ ꯏꯪꯂꯤꯁꯁꯤꯁꯨ ꯍꯩꯅꯤꯡꯕꯒꯤ ꯑꯩꯁꯦ ꯁ꯭ꯄꯣꯀꯟ ꯏꯪꯂꯤꯁꯁꯨ ꯇꯝꯃꯝꯃꯦ꯫ ꯏꯪꯂꯤꯁ ꯍꯩꯅꯤꯡꯕꯒꯤꯀꯣ, ꯑꯗꯨꯃꯥꯏꯅ ꯃꯌꯥꯝ ꯂꯔꯟ ꯇꯧꯔꯛꯑꯦ, ꯚꯣꯀꯦꯕꯨꯂꯔꯤ ꯃꯌꯥꯝ ꯄꯥꯔꯛꯑꯦ꯫ ꯑꯩꯅ ꯈꯪꯖꯕ ꯃꯌꯥꯝꯗꯣ ꯏꯪꯂꯤꯁꯀꯤ ꯑꯣꯖꯥ ꯑꯩ ꯑꯐꯥꯎꯕ ꯑꯃ ꯑꯣꯏꯕ ꯉꯝꯗ꯭ꯔꯒꯁꯨ, ꯑꯩꯅ ꯈꯪꯖꯕ ꯃꯌꯥꯝ ꯑꯃ ꯑꯩꯒꯤ ꯏꯔꯝꯗꯝꯒꯤ, ꯑꯩ ꯃꯅꯤꯄꯨꯔꯒꯤ ꯁꯤꯗ ꯁꯥꯇ꯭ꯔ ꯃꯌꯥꯝ ꯑꯃ ꯑꯩꯈꯣꯏꯒꯤ ꯊꯕꯛꯀꯤ ꯑꯦꯛꯖꯥꯝ ꯊꯥꯔꯛꯄ, CGL ꯊꯥꯔꯛꯄ, SSCꯒꯤ ꯑꯦꯛꯖꯥꯝꯁꯤꯡ, ꯔꯦꯜꯋꯦꯒꯤ, ꯕꯦꯡꯛꯀꯤ ꯃꯌꯥꯝ ꯊꯥꯔꯛꯄ ꯃꯇꯝꯗ ꯑꯩꯈꯣꯏꯒꯤ ꯚꯣꯀꯦꯕꯨꯂꯔꯤ ꯄꯥꯕ ꯃꯇꯝꯗ ꯌꯥꯝꯅ ꯄ꯭ꯔꯣꯕ꯭ꯂꯦꯝ ꯑꯣꯏ꯫ ꯁꯥꯇ꯭ꯔ ꯂꯥꯏꯔꯤꯛ ꯍꯩꯇꯕ ꯃꯌꯥꯝ ꯑꯃ, ꯊꯕꯛꯇꯤ ꯇ꯭ꯔꯥꯏ ꯇꯧꯅꯤꯡꯕ ꯃꯌꯥꯝ ꯂꯩ, ꯃꯣꯏ ꯃꯁꯥ ꯃꯊꯟꯇ ꯏꯪꯂꯤꯁꯁꯤ ꯄꯥꯕ ꯉꯝꯖꯗꯕꯁꯤꯡꯗꯣ ꯑꯩꯒꯤ ꯚꯤꯗꯤꯑꯣꯁꯤꯅ ꯍꯦꯜꯞ ꯇꯧꯖꯒꯦꯅ ꯇꯧꯔꯛꯄꯅꯤ ꯃꯌꯥꯝ꯫ ꯄ꯭ꯔꯅꯟꯁꯤꯌꯦꯁꯟꯒꯤ ꯃꯇꯥꯡꯁꯤꯗ ꯁ꯭ꯂꯥꯏꯠꯂꯤ ꯆꯦꯟꯖꯦꯁ ꯑꯩ ꯉꯁꯥꯏ ꯍꯥꯏꯈꯤꯕꯗꯣ ꯑꯗꯨꯝ ꯊꯣꯛꯀꯅꯤ ꯁꯤꯗꯤꯀꯣ꯫ ꯑꯩꯈꯣꯏꯁꯨ ꯃꯤꯒꯤ ꯃꯌꯥꯝ ꯌꯦꯡꯉꯦꯕꯀꯣ, ꯑꯗꯨꯝ ꯂꯩꯌꯦꯕꯁꯤ꯫ ꯑꯗꯣ ꯍꯥꯏꯗꯤ ꯑꯩꯈꯣꯏ ꯍꯥꯏꯅꯤꯡꯗꯦ, ꯀꯩꯒꯤꯅꯣ ꯍꯥꯏꯕ ꯃꯇꯝꯗ ꯂꯣꯟ ꯍꯥꯏꯕꯁꯤꯗꯤ ꯈꯤꯇꯪ ꯂꯩꯕꯅꯦꯕ꯫ ꯑꯗꯨꯅ ꯃꯔꯨꯑꯣꯏꯅ ꯑꯩꯈꯣꯏꯒꯤ ꯏꯃꯥ ꯂꯣꯟꯁꯤꯗ ꯑꯩꯈꯣꯏꯅ ꯑꯔꯊ ꯈꯪꯉꯤꯕꯁꯤ ꯌꯥꯝꯅ ꯗꯔꯀꯥꯔ ꯑꯣꯏ꯫ ꯑꯗꯨꯅ ꯍꯧꯖꯤꯛꯁꯤ MTSꯀꯤ ꯑꯦꯛꯖꯥꯝꯁꯦ ꯍꯧꯖꯤꯛ ꯅꯣꯇꯤꯁ ꯊꯣꯛꯑꯕꯅꯤ, ꯑꯗꯨꯅ MTS try ꯇꯧꯅꯔꯣ, ꯑꯗꯨꯒ CGL notice ꯊꯣꯛꯑꯕꯅꯤ, ꯃꯥ ꯇ꯭ꯔꯥꯏ ꯇꯧꯔꯣ, ꯚꯦꯀꯦꯟꯁꯤ ꯌꯥꯝꯃꯤ꯫ ꯑꯗꯨꯒ ꯑꯩꯈꯣꯏ ꯀꯣꯆꯤꯡꯒꯤ ꯑꯣꯏꯅꯗꯤ GFC course ꯇꯧꯕꯁꯦ ꯑꯩꯈꯣꯏ ꯃꯌꯥꯝ ꯇꯧꯅꯗꯕ ꯃꯑꯣꯡꯗ ꯇꯧꯋꯤ꯫ ꯑꯣꯐꯤꯁꯥꯔ ꯂꯦꯚꯦꯜꯒꯤꯅ ꯕꯦꯁ ꯇꯣꯉꯥꯟꯅ ꯁꯤꯜꯂꯤ, GDꯒꯨꯝꯕ ꯈꯔ ꯄꯤꯛꯄꯒꯤꯅ ꯕꯦꯁ ꯇꯣꯉꯥꯟꯅ ꯁꯤꯜꯂꯤ꯫ ꯃꯔꯝꯗꯤ GD ꯊꯥꯅꯤꯡꯕ ꯃꯤꯒ ꯑꯣꯐꯤꯁꯥꯔ ꯊꯥꯅꯤꯡꯕ ꯃꯤꯒꯁꯦ ꯃꯈꯣꯏꯒꯤ ꯏꯐꯤꯁꯤꯌꯦꯟꯁꯤ ꯍꯥꯏꯇꯥꯔꯦꯀꯣ, ꯃꯈꯣꯏꯒꯤ ꯅꯣꯂꯦꯖꯁꯦ ꯈꯦꯠꯅꯔ ꯂꯥꯛꯄꯅ ꯃꯔꯝ ꯑꯣꯏꯔ ꯄꯨꯟꯁꯤꯜꯂꯒ ꯑꯩꯈꯣꯏꯅ ꯐꯥꯎꯟꯗꯦꯁꯟ ꯄꯤꯀꯥꯟꯗ ꯃꯣꯏꯁꯦ ꯌꯥꯟꯁꯤꯟꯅꯔꯕꯅꯤꯅ ꯒ꯭ꯌꯥꯟ ꯇꯥꯗꯕꯒꯤ ꯄ꯭ꯔꯣꯕ꯭ꯂꯦꯝ ꯂꯩꯌꯦꯕ꯫ ꯑꯗꯨ ꯇꯣꯈꯥꯏ ꯇꯣꯈꯥꯏ ꯇꯧꯕꯅ ꯃꯔꯝ ꯑꯣꯏꯔꯀꯥꯟꯁꯤꯗ ꯑꯩꯈꯣꯏꯒꯤꯗꯤ ꯌꯥꯝ ꯊꯤꯅ ꯅꯨꯡꯉꯥꯏꯅꯤ꯫ ꯑꯗꯨ CGLꯒꯤ ꯕꯦꯁ ꯑꯃ ꯑꯩꯅ ꯂꯤꯗ ꯇꯧꯔꯒ ꯑꯩꯅ ꯇꯤꯝ ꯁꯦꯝꯃꯒ 100% ꯁꯛꯁꯦꯁ ꯍꯥꯏꯔꯒ ꯑꯩꯈꯣꯏ ꯇꯤꯝ ꯑꯃ ꯁꯦꯝꯃꯒ ꯃꯈꯣꯏ ꯑꯩꯅ ꯍꯧꯖꯤꯛ ꯐꯖꯅ ꯒꯥꯏꯗ ꯇꯧꯔꯤ, ꯌꯥꯝ ꯊꯤꯅ ꯏꯝꯄ꯭ꯔꯨꯞ ꯂꯩꯔꯦ꯫ ꯑꯗꯨꯅ CGLꯒꯨꯝꯕ ꯊꯥꯅꯤꯡꯕ, ꯐꯖꯅ ꯍꯣꯠꯅꯅꯤꯡꯕꯀꯣ, ꯍꯧꯖꯤꯛꯇꯒꯤ ꯍꯧꯅ ꯐꯥꯎꯟꯗꯦꯁꯟ ꯄꯤꯅꯤꯡꯕ, ꯐꯥꯎꯒꯗꯕ, ꯐꯥꯎꯕꯒꯤ ꯂꯦꯚꯦꯜ ꯂꯩꯔꯕ ꯑꯋꯥꯠ ꯑꯄꯥ ꯈꯔ ꯌꯥꯎꯔꯤꯕ ꯁꯥꯇ꯭ꯔ ꯂꯩꯔꯒꯁꯨ ꯑꯗꯨꯝ ꯀꯟꯇꯦꯛ ꯇꯧꯔꯛꯑꯣ꯫ ꯑꯣꯐꯤꯁꯥꯔ ꯕꯦꯁꯇ ꯌꯥꯎꯕ ꯌꯥꯅꯤ꯫ ꯑꯗꯨꯒ ꯈꯔ ꯄꯤꯛꯄ ꯍꯟꯗꯛ ꯂꯥꯛꯀꯗꯧꯔꯤꯕ SSC GD ꯑꯦꯛꯖꯥꯝꯁꯨ ꯑꯥꯒꯁꯀꯤ ꯇꯥꯡ 27ꯁꯤꯗ ꯐꯣꯝ ꯊꯣꯛꯑꯅꯤ, ꯑꯗꯨꯒ ꯑꯦꯛꯖꯥꯝꯅ ꯀꯩꯅꯣ, ꯖꯅꯋꯥꯔꯤ ꯀꯃꯤꯡ ꯆꯍꯤ ꯍꯧꯒꯠꯂꯛꯄꯒꯤ ꯖꯅꯋꯥꯔꯤ ꯊꯥꯗ ꯊꯥꯗꯣꯏꯅꯤ꯫ ꯑꯗꯨꯅ ꯃꯇꯝ ꯂꯩꯔꯤ, ꯍꯧꯖꯤꯛ ꯍꯣꯠꯅꯕ ꯌꯥꯔꯤ꯫ ꯇꯣꯉꯥꯟ ꯇꯣꯉꯥꯟꯅ ꯑꯣꯐꯤꯁꯥꯔ ꯕꯦꯁ ꯑꯃꯁꯨꯡ ꯑꯣꯐꯤꯁꯥꯔ ꯅꯠꯇꯕꯁꯤꯡ ꯕꯦꯁ ꯈꯥꯏꯗꯣꯛꯑꯒ ꯑꯩꯈꯣꯏꯅ ꯃꯁꯥ ꯈꯥꯏꯅ ꯇꯧꯔꯤꯕꯁꯦ, ꯁꯤꯒꯤ ꯀꯥꯟꯅꯕ ꯂꯧꯍꯧꯕ ꯌꯥꯅꯤ꯫ ꯑꯗꯣ ꯑꯩ ꯏꯁꯥꯃꯛꯀꯤ ꯍꯧꯖꯤꯛ ꯑꯩꯅ ꯊꯥꯒꯠꯂꯤ ꯚꯤꯗꯤꯑꯣ ꯃꯌꯥꯝꯁꯤꯗꯒꯤ ꯑꯩꯈꯣꯏꯒꯤ ꯇꯤꯆꯤꯡ ꯑꯦꯛꯁꯄꯤꯔꯦꯟꯁꯅꯆꯤꯡꯕꯗꯨ ꯌꯦꯡꯉꯒ ꯀꯔꯤꯒꯨꯝꯕ ꯄꯦꯟꯕꯤ ꯇꯥꯔꯒꯗꯤ ꯂꯥꯛꯄꯤꯔꯣ꯫ ꯑꯗꯣ ꯑꯩꯅ ꯍꯥꯏꯅꯤꯡꯕ ꯑꯃꯅ, ꯑꯩꯅ ꯀꯔꯤꯒꯨꯝꯕ ꯃꯦꯊꯃꯦꯇꯤꯛꯁ ꯇꯥꯛꯀꯥꯟꯗꯁꯨ ꯑꯩꯒꯤ ꯁ꯭ꯄꯤꯗ ꯊꯨꯕꯁꯤꯀꯣ, ꯃꯌꯥꯝ ꯑꯩ ꯆꯤꯟꯐꯥ ꯄꯨꯔ ꯂꯥꯏꯔꯤꯛ ꯇꯥꯛꯄꯩ ꯅꯠꯇꯦ, ꯑꯩ ꯏꯁꯥꯁꯦ ꯃꯦꯊꯃꯦꯇꯤꯛꯁꯁꯦ ꯑꯗꯨꯛꯀꯤ ꯃꯇꯤꯛ ꯁ꯭ꯄꯤꯗ ꯇꯥꯅꯕ ꯑꯩ ꯍꯣꯠꯅꯩ꯫ ꯑꯩꯅ ꯍꯧꯖꯤꯛ CGL ꯀꯥꯡꯕꯨ ꯑꯃ ꯍꯧꯖꯤꯛ ꯑꯩꯅ ꯀꯣꯆꯤꯡ ꯇꯧꯔꯤꯁꯦ, ꯑꯩ ꯃꯦꯊꯃꯦꯇꯤꯛꯁꯁꯦ ꯃꯣꯏ ꯃꯣꯛ ꯇꯦꯁ ꯇꯧꯕꯗ ꯑꯩ ꯌꯥꯎꯁꯤꯟꯕꯤꯅꯤ꯫ ꯀꯣꯏꯁꯟꯒꯁꯦ ꯑꯩꯅ ꯁꯦꯝꯗꯦ, ꯑꯩꯈꯣꯏꯒꯤ ꯁꯥꯇ꯭ꯔ ꯑꯃꯒꯤ ꯀꯣꯆꯤꯡ ꯃꯦꯇꯔꯤꯌꯦꯜ ꯅꯝꯕ ꯃꯤ ꯑꯃꯅꯅꯦ ꯀꯣꯏꯁꯟ ꯃꯌꯥꯝ ꯑꯃꯒꯤ ꯃꯔꯛꯇ ꯈꯜꯍꯜꯂꯒ ꯃꯣꯏꯅꯒ ꯁꯦꯝꯍꯜꯂꯦ꯫ ꯑꯗꯨ ꯑꯩ ꯏꯁꯥꯕꯨ ꯃꯣꯏ ꯃꯔꯛꯇ ꯃꯣꯛ ꯇꯦꯁ ꯌꯥꯎꯁꯤꯜꯂꯦ꯫ ꯑꯩꯒꯤ ꯁ꯭ꯄꯤꯗꯀꯁꯦ ꯃꯣꯏꯗ ꯎꯠꯂꯦꯕ, ꯑꯩ ꯁꯥꯇ꯭ꯔ ꯃꯌꯥꯝ ꯃꯔꯛꯇ ꯑꯩꯅ ꯊꯨꯕ ꯁ꯭ꯄꯤꯗꯇꯣ ꯃꯦꯠꯁꯀꯤ꯫ ꯁꯤ ꯌꯧꯅ ꯊꯨꯏ ꯍꯥꯏꯗꯅ ꯁꯥꯇ꯭ꯔꯁꯤꯡ ꯎꯠꯂꯦꯕ꯫ ꯁꯤ ꯌꯧꯅ ꯑꯣꯏꯔꯣ ꯅꯣꯏ ꯊꯕꯛ ꯐꯥꯎꯅꯤꯡꯉꯗꯤ ꯀꯥꯏꯅ ꯑꯗꯨꯃꯥꯏꯅ ꯑꯩꯅ ꯒꯥꯏꯗ ꯇꯧꯕꯤ ꯍꯥꯏꯇꯥꯔꯦꯅꯦ꯫ ꯁ꯭ꯄꯤꯗꯁꯦ ꯑꯩꯈꯣꯏꯅ, ꯑꯩꯅ ꯂꯥꯏꯔꯤꯛ ꯇꯥꯛꯄ ꯃꯇꯝꯗ ꯍꯥꯟꯅ ꯆꯤꯟꯐꯥ ꯄꯨꯊꯣꯛ ꯇꯥꯛꯄ ꯈꯣꯠꯄꯒꯤ ꯅꯠꯇꯕꯤꯗꯀꯣ, ꯑꯩꯒꯤ ꯁ꯭ꯄꯤꯗ, ꯑꯩꯒꯤ ꯂꯩꯖꯔꯤꯕ ꯁ꯭ꯄꯤꯗꯇꯣ ꯁꯥꯇ꯭ꯔꯁꯤꯡ ꯈꯪꯕꯅꯦꯕ, ꯑꯩ ꯅꯥꯛꯇ ꯂꯥꯛꯄ ꯃꯤꯅꯗꯤ ꯈꯪꯒꯅꯦꯕ꯫ ꯑꯗꯨꯃꯥꯏꯅ ꯑꯩ ꯏꯁꯥꯕꯨ ꯃꯣꯛ ꯇꯦꯁ ꯇꯧꯕꯁꯦ ꯇꯧꯔꯣꯒ ꯍꯥꯏꯔꯒ ꯑꯩꯅ ꯏꯟꯚꯤꯖꯤꯂꯦꯇꯔ ꯑꯣꯏꯕ ꯅꯠꯇꯕ, ꯃꯣꯏ ꯃꯔꯛꯇꯒ ꯌꯥꯎꯁꯤꯜꯂꯒ ꯇꯥꯏꯃꯔꯁꯦ ꯀꯣꯏꯁꯟ 10ꯗ ꯃꯤꯅꯤꯠ 10ꯒ ꯊꯥꯔꯒ ꯇꯧꯅꯔꯤꯅꯤ ꯀꯣ꯫ ꯉꯁꯥꯏꯒ ꯇꯧꯋꯦ ꯑꯗꯨꯝ, ꯀꯩꯅꯣꯒꯤ, ꯉꯁꯥꯏꯗꯤ ꯀꯣꯆꯤꯡ ꯁꯨꯇꯤ ꯑꯣꯏꯔꯦ, ꯁꯣꯔꯤ, ꯉꯔꯥꯡꯒꯤꯅꯤ꯫ ꯉꯔꯥꯡ ꯇꯧꯕꯁꯦ ꯑꯩꯈꯣꯏ ꯀꯩꯅꯣꯒꯤ ꯇꯧꯋꯦ, ꯄ꯭ꯔꯣꯄꯣꯔꯁꯟ, ꯑꯩꯅ ꯍꯧꯖꯤꯛ ꯇꯥꯛꯏꯕ ꯃꯦꯊꯃꯦꯇꯤꯛꯁ ꯄ꯭ꯔꯣꯄꯣꯔꯁꯟ ꯆꯦꯞꯇꯔꯁꯤꯒꯤ ꯇꯥꯛꯈꯤꯕꯗꯣ, ꯑꯗꯨꯒꯤ ꯁꯤ ꯀꯣꯏꯁꯟ ꯇꯥꯛꯈꯤꯕ ꯆꯦꯞꯇꯔꯁꯤꯗꯒꯤ, ꯇꯣꯄꯤꯛꯁꯤꯗꯒꯤ ꯀꯣꯏꯁꯟ 10 ꯑꯃ ꯍꯪꯉꯛꯀꯅꯤ ꯍꯥꯏꯔꯒ ꯀꯣꯏꯁꯟꯁꯤꯅ ꯑꯩ ꯀꯩꯅꯣꯅ, ꯍꯧꯖꯤꯛꯀꯤ ꯑꯩꯒꯤ ꯀꯣꯏꯁꯟ ꯅꯝꯃꯤꯕ ꯑꯩꯒꯤ ꯇꯥꯏꯄꯤꯡ ꯃꯥꯁꯇꯔꯁꯤꯅ ꯃꯥꯅ ꯁꯦꯝꯍꯜꯂꯦ꯫ ꯑꯗꯣ ꯑꯩ ꯏꯁꯥꯃꯛ ꯇꯦꯁ ꯇꯧꯕ ꯌꯥꯎꯋꯦ꯫ ꯑꯗꯨꯝ ꯀꯣꯏꯁꯟ 10ꯗꯣ ꯑꯩ ꯃꯤꯅꯤꯠ 6 ꯑꯗꯨꯋꯥꯏꯗ ꯂꯣꯏꯌꯦ, ꯂꯦꯝꯃꯦꯕ ꯃꯤꯅꯤꯠ ꯈꯔ ꯂꯥꯏꯕꯒꯤꯔ ꯀꯣ꯫ ꯑꯗꯨꯃꯥꯏꯅ ꯇꯧꯋꯦ ꯍꯥꯏꯇꯥꯔꯦ, ꯑꯁꯦꯡꯕ ꯍꯥꯏꯇꯥꯔꯦꯀꯣ꯫ ꯅꯟ ꯑꯃꯁꯨ ꯇꯧꯋꯤ꯫ ꯅꯟ ꯑꯃꯗꯨꯅ ꯑꯩ ꯑꯗꯨꯝ ꯁ꯭ꯄꯤꯗ ꯊꯨꯗꯦ꯫ ꯀꯣꯏꯁꯟ 10ꯗꯨ ꯃꯤꯅꯤꯠ 13 ꯆꯪꯉꯤ꯫ ꯀꯩꯒꯤꯅꯣ? ꯀꯣꯏꯁꯟ ꯑꯃꯈꯛ ꯑꯩꯅ ꯄꯥꯕ ꯁꯣꯏꯕꯒꯤ ꯈꯨꯗꯤ ꯊꯤꯕꯗꯒꯤ꯫ ꯑꯁꯦꯡꯕꯅꯦ ꯑꯩꯅ ꯍꯥꯏꯔꯤꯁꯦ꯫ ꯁꯨꯃꯥꯏꯅ ꯇꯧꯗꯅ ꯑꯩ ꯁꯥꯇ꯭ꯔꯁꯤꯡ ꯃꯔꯛꯇꯁꯨ ꯑꯗꯨꯝ ꯑꯩꯅ ꯂꯤꯗꯔ ꯑꯣꯏꯔꯃꯤꯅꯀꯣ, ꯑꯩꯅ ꯃꯥꯡꯖꯤꯟ ꯊꯥꯔ ꯃꯣꯏꯗꯀꯣ ꯑꯩꯒꯤ ꯁ꯭ꯄꯤꯗ ꯌꯥꯡꯕꯁꯦ ꯐꯣꯂꯣ ꯇꯧꯍꯜꯂ ꯑꯗꯨꯃꯥꯏꯅ ꯍꯣꯠꯅꯕ ꯕꯦꯠꯁ, ꯑꯣꯐꯤꯁꯥꯔ ꯕꯦꯠꯁꯀꯁꯨ ꯂꯩ ꯍꯥꯏꯕꯅꯦ꯫ ꯑꯗꯣ ꯁꯥꯇ꯭ꯔ ꯑꯗꯨꯃꯥꯏꯅ ꯑꯩꯈꯣꯏꯁꯨ ꯌꯥꯎꯁꯤꯜꯂꯦꯕ, ꯑꯩꯈꯣꯏ ꯁꯥꯇ꯭ꯔꯁꯤꯡ ꯍꯣꯠꯅꯕꯁꯤꯡꯗ ꯃꯣꯏ ꯊꯧꯅꯥ ꯄꯤꯕ ꯑꯣꯏꯅꯀꯣ꯫ ꯑꯗꯨꯃꯥꯏꯅ ꯇꯧꯔꯒ ꯀꯣꯆꯤꯡ ꯕꯦꯠꯁꯁꯤꯡ ꯇꯧꯔꯤ ꯃꯌꯥꯝ꯫ ꯑꯩꯈꯣꯏ ꯁꯤꯗ ꯀꯣꯆꯤꯡ ꯑꯅꯧꯕ ꯕꯦꯠꯁ ꯁꯤꯗ ꯌꯥꯎꯅꯤꯡꯕ ꯂꯩꯔꯒꯁꯨ ꯑꯗꯨꯝ ꯀꯟꯇꯦꯛ ꯇꯧꯕꯤꯔꯛꯄ ꯌꯥꯒꯅꯤ꯫ ꯑꯗꯣ ꯑꯩꯒꯤ ꯏꯪꯂꯤꯁꯀꯤ ꯚꯣꯀꯦꯕꯨꯂꯔꯤ ꯀ꯭ꯂꯥꯁꯁꯤ ꯃꯌꯥꯝ ꯅꯨꯡꯉꯥꯏꯔꯒꯗꯤ ꯀꯃꯦꯟ ꯑꯃꯗ ꯄꯤꯕꯤꯔꯝꯃꯣ꯫ ꯑꯗꯣ ꯃꯌꯥꯝꯅꯁꯨ ꯑꯩ ꯅꯍꯥꯟꯗꯩꯁꯨ ꯄꯪꯍꯥꯏ ꯍꯥꯏꯗꯕꯅꯤ, ꯈꯔꯁꯨ ꯏꯀꯥꯏꯖꯩ ꯍꯥꯏꯇꯥꯔꯦꯀꯣ꯫ ꯃꯤꯉꯣꯟꯗ ꯁꯕꯁꯀ꯭ꯔꯥꯏꯕꯔ ꯈꯣꯝꯕꯤꯌꯨ, ꯑꯗꯨ ꯇꯧꯕꯤꯌꯨ ꯍꯥꯏꯕꯁꯤ ꯃꯌꯥꯝꯅ ꯄꯥꯝꯕꯤꯔꯒꯗꯤ ꯃꯅꯤꯄꯨꯔ ꯀꯥꯆꯤꯟ ꯀꯣꯌꯥꯗ ꯀꯣꯆꯤꯡ ꯆꯠ ꯉꯝꯗꯕ ꯁꯥꯇ꯭ꯔ ꯃꯌꯥꯝꯁꯨ ꯀꯥꯟꯅꯕ ꯄꯤꯕ ꯑꯣꯏꯅ ꯁꯤꯒꯤꯁꯦ ꯑꯩ ꯁꯕꯁꯀ꯭ꯔꯥꯏꯕ ꯇꯧꯕꯤꯔꯝꯃꯣ꯫ ꯚꯤꯗꯤꯑꯣꯗꯃꯛ ꯌꯦꯡꯕꯤꯔ ꯇꯣꯛꯄꯤꯒꯅꯨ, ꯁꯕꯁꯀ꯭ꯔꯥꯏꯕ ꯇꯧꯕꯤꯌꯨ꯫ ꯑꯩ ꯚꯤꯗꯤꯑꯣ ꯀꯥꯟꯅꯕ ꯃꯌꯥꯝ ꯁꯦꯝꯃꯛꯀꯦ꯫ ꯑꯗꯨꯒ ꯃꯌꯥꯝꯗꯁꯨ ꯁꯤꯌꯥꯔ ꯇꯧꯕ, ꯑꯗꯒꯤ ꯑꯩꯒꯤ ꯚꯤꯗꯤꯑꯣꯁꯦ ꯑꯩꯅ ꯇꯧꯖꯔꯤꯕ, ꯑꯩꯅ ꯍꯣꯠꯅꯖꯔꯤꯕꯁꯦ ꯃꯌꯥꯝ ꯄꯨꯛꯅꯤꯡ ꯊꯧꯒꯠꯄ ꯑꯣꯏꯅ ꯂꯥꯏꯛ ꯑꯃꯃꯝꯇꯁꯨ ꯅꯝꯕꯤꯔꯝꯃꯣ꯫ ꯁꯤ ꯍꯥꯏꯔꯒ ꯉꯁꯤꯒꯤ ꯀ꯭ꯂꯥꯁꯁꯦ ꯁꯤꯗ ꯃꯇꯥꯡꯁꯤ ꯂꯣꯏꯁꯤꯜꯂꯒꯦ꯫ ꯃꯌꯥꯝ, thank you all.